ꯑꯍꯥꯟꯕꯗ ꯃꯔꯨꯑꯣꯏꯕ ꯄꯥꯎ꯫ ꯃꯅꯤꯄꯨꯔ ꯁꯉꯥꯏ ꯐꯦꯁꯇꯤꯚꯦꯜ ꯏꯪ 2022 ꯍꯧꯗꯣꯛꯈ꯭ꯔꯦ꯫ ꯐꯨꯔꯨꯞ 33ꯒꯤ ꯃꯤꯑꯣꯏꯁꯤꯡ ꯄꯨꯟꯅ ꯎꯅꯕꯗ ꯌꯨꯅꯤꯌꯟ ꯃꯤꯅꯤꯁꯇꯔ ꯈꯝ ꯊꯦꯡꯅ ꯍꯔꯥꯎꯈ꯭ꯔꯦ꯫ ꯏꯟꯗꯤꯌꯥꯒꯤ ꯂꯝꯀꯣꯏꯕꯁꯤꯡꯅ ꯃꯄꯥꯟ ꯂꯩꯕꯥꯛꯇ ꯆꯠꯂꯨꯕꯒꯤ ꯃꯊꯧ ꯇꯥꯗ꯭ꯔꯦ ꯍꯥꯏꯅ ꯖꯤ ꯀꯤꯁꯟ ꯔꯦꯗꯤꯅ ꯐꯣꯡꯗꯣꯛꯈ꯭ꯔꯦ꯫ ꯁꯦꯗꯨꯜ ꯇ꯭ꯔꯥꯏꯕ ꯑꯣꯟꯕꯒꯤ ꯑꯣꯄꯤꯅꯤꯌꯟ ꯄꯣꯜ ꯂꯩꯉꯥꯛꯅ ꯀꯛꯈ꯭ꯔꯦ꯫ ꯁ꯭ꯇꯦꯇꯤꯁꯇꯤꯛꯁ ꯗꯤꯄꯥꯔꯠꯃꯦꯟꯠꯀꯤ ꯗꯥꯏꯔꯦꯛꯇꯔ, ꯗꯦꯄꯨꯇꯤ ꯗꯥꯏꯔꯦꯛꯇꯔ ꯁꯁꯄꯦꯟ ꯇꯧꯈ꯭ꯔꯦ꯫ ꯂꯣ ꯗꯤꯄꯥꯔꯠꯃꯦꯟꯠꯅ MHRCꯒꯤ ꯁ꯭ꯇꯥꯐꯁꯤꯡ ꯌꯨꯇꯤꯂꯥꯏꯖꯦꯁꯟ ꯇꯧꯕ ꯌꯥꯕ꯭ꯔꯥ ꯍꯥꯏꯕ ꯋꯥꯍꯪ ꯂꯥꯛꯂꯤ꯫ ꯃꯅꯤꯄꯨꯔ ꯍ꯭ꯌꯨꯃꯦꯟ ꯔꯥꯏꯠ ꯀꯃꯤꯁꯟꯒꯤ ꯁ꯭ꯇꯥꯐ ꯃꯉꯥ ꯁ꯭ꯄꯦꯁꯤꯑꯦꯜ ꯀꯣꯔꯠ MMDR ꯃꯅꯤꯄꯨꯔꯗ ꯌꯨꯇꯤꯂꯥꯏꯖꯦꯁꯟ ꯇꯧꯔꯝꯂꯦ꯫ ꯃꯤꯇꯩ ꯃꯩꯇꯩꯕꯨ ST list ꯆꯟꯕꯒꯤ ꯂꯩꯉꯥꯛꯅ ꯄꯕ꯭ꯂꯤꯛ ꯑꯣꯄꯤꯅꯤꯌꯟ ꯂꯧꯅꯅꯕꯒꯤ ꯅꯣꯇꯤꯁ ꯀꯦꯟꯁꯦꯜ ꯇꯧꯈ꯭ꯔꯦ꯫ ꯂꯩꯉꯥꯛꯅ ꯂꯧꯈꯠꯂꯛꯂꯤꯕ ꯊꯧꯔꯥꯡ ꯀꯔꯤꯅꯣ ꯈꯪꯗ꯭ꯔꯦ꯫ STꯗ ꯆꯟꯕꯗꯤ ꯂꯣꯀꯨꯔ ꯀꯃꯤꯇꯤꯒꯤ ꯃꯇꯨꯡ ꯏꯟꯅ ꯆꯟꯒꯗꯕꯅꯤ ꯍꯥꯏꯅ ꯋꯥꯔꯜ ꯃꯤꯇꯩ ꯀꯥꯎꯟꯁꯤꯜꯅ ꯐꯣꯡꯗꯣꯔꯛꯂꯤ꯫ ꯏꯐꯤ ꯐꯤꯂꯝ ꯕꯖꯥꯔꯗ ꯃꯅꯤꯄꯨꯔꯒꯤ ꯄꯦꯚꯤꯂꯤꯌꯟ ꯍꯥꯡꯗꯣꯛꯈ꯭ꯔꯦ꯫ USAꯗ ꯎꯃꯣꯔꯣꯛ ꯊꯥꯗꯣꯛꯅꯅꯕ ꯁꯦꯝꯄꯜ ꯂꯧꯈꯠꯈ꯭ꯔꯦ ꯍꯥꯏꯔꯤ꯫ ꯆꯌꯦꯠꯅꯕ ꯂꯩꯔꯛꯄꯗ ꯃꯦꯗꯤꯌꯥꯗ ꯍꯦꯛꯇ ꯊꯣꯛꯄꯒꯤ ꯃꯍꯨꯠꯇ ꯗꯤꯄꯥꯔꯠꯃꯦꯟꯠꯇ ꯇꯥꯟꯅꯕꯤꯌꯨ ꯍꯥꯏꯅ NG ꯎꯇꯝꯅ ꯐꯣꯡꯗꯣꯛꯈ꯭ꯔꯦ꯫ ꯆꯤꯡꯒꯤ ꯂꯝꯗ ꯍꯥꯏ ꯚꯦꯂꯨ ꯄ꯭ꯂꯥꯟꯇꯦꯁꯟꯒꯤ ꯊꯕꯛ ꯄꯥꯏꯈꯠꯅꯅꯕ ꯍꯣꯠꯅꯔꯤ ꯍꯥꯏꯅ ꯃꯤꯅꯤꯁꯇꯔ ꯂꯦꯠꯄꯥꯎ ꯍꯥꯎꯀꯤꯞꯅ ꯐꯣꯡꯗꯣꯔꯛꯂꯤ꯫ ꯁꯒꯣꯜ ꯇꯣꯡꯕ ꯄꯔꯁꯅꯦꯜꯁꯤꯡꯅ ꯁꯉꯥꯏ ꯐꯦꯁꯇꯤꯚꯦꯜ ꯉꯥꯛ ꯁꯦꯟꯕ ꯍꯧꯈ꯭ꯔꯦ꯫ ꯂꯣꯛꯇꯥꯛ ꯄꯥꯠꯄꯨ ꯑꯦꯁꯤꯌꯟ ꯗꯤꯕꯂꯞꯃꯦꯟꯠ ꯕꯦꯡꯛꯅ ꯃꯥꯂꯦꯝꯒꯤ ꯊꯥꯛꯇ ꯁꯦꯝꯒꯠꯂꯒꯅꯤ ꯍꯥꯏꯅ ꯆꯤꯐ ꯃꯤꯅꯤꯁꯇꯔꯅ ꯐꯣꯡꯗꯣꯛꯈ꯭ꯔꯦ꯫ ꯏꯀꯣ ꯄꯥꯠꯇ ꯎꯆꯦꯛ ꯐꯥꯅꯅꯕ ꯂꯥꯡ ꯅꯤꯄꯥꯟ ꯊꯥꯛꯂꯝꯂꯦ꯫ ꯂꯥꯡꯗ ꯊꯨꯔꯝꯕ ꯉꯥꯅꯨ ꯃꯤꯠꯉꯧꯕꯤ ꯀꯟꯗꯨꯅ ꯊꯥꯗꯣꯛꯈ꯭ꯔꯦ ꯍꯥꯏꯔꯤ꯫ ꯏꯟꯗꯣꯅꯦꯁꯤꯌꯥꯗ ꯌꯨꯍꯥ ꯍꯥꯕꯗ ꯃꯤꯑꯣꯏ 46 ꯂꯩꯈꯤꯗ꯭ꯔꯦ, ꯃꯤꯑꯣꯏ 700 ꯍꯦꯟꯅ ꯑꯁꯣꯛ ꯑꯄꯟ ꯅꯪꯂꯦ꯫ ꯃꯣꯏꯔꯥꯡ ꯈꯨꯅꯧꯒꯤ ꯁꯉꯥꯏ ꯏꯊꯅꯤꯛ ꯄꯥꯔꯛ ꯃꯩꯇꯩ ꯌꯨꯝꯖꯥꯎꯒꯤ ꯀꯌꯥꯠꯂꯣꯟ ꯌꯥꯎꯗꯕꯅ ꯇꯨꯔꯤꯁꯁꯤꯡꯅ ꯍꯪꯕꯗ ꯈꯨꯝꯐꯝ ꯈꯪꯗ꯭ꯔꯦ ꯍꯥꯏꯔꯤ꯫ ꯁꯉꯥꯏ ꯑꯦꯟꯊꯦꯝ, ꯌꯥꯔꯧ ꯁꯉꯥꯏꯗ ꯂꯣꯁ ꯀꯤꯡꯗꯝ ꯄꯨꯊꯣꯛꯈ꯭ꯔꯦ꯫ ꯁꯉꯥꯏ ꯀꯟꯅꯅꯕꯒꯤꯗꯃꯛ ꯄꯨꯟꯅ ꯍꯣꯠꯅꯃꯤꯟꯅꯔꯁꯤ ꯍꯥꯏꯕꯒꯤ ꯄꯥꯟꯗꯝꯗ ꯁꯉꯥꯏ ꯑꯦꯟꯊꯦꯝ ꯄꯨꯊꯣꯛꯆꯕꯅꯤ ꯍꯥꯏꯅ ꯁꯛꯅꯥꯏꯔꯕ ꯁꯩꯁꯛꯄ ꯔꯟꯕꯤꯔ ꯊꯧꯅꯥꯅ ꯐꯣꯡꯗꯣꯔꯛꯂꯤ꯫ ꯑꯃꯗꯤ ꯇꯦꯕꯜꯗ ꯐꯝꯂꯒ ꯂꯣꯛꯇꯥꯛ ꯀꯟꯕꯁꯤꯡꯅ ꯄꯥꯠ ꯄꯨꯡꯃꯥꯡ ꯃꯥꯡꯍꯜꯂꯝꯕꯅꯤ꯫ ꯐꯦꯕ꯭ꯔꯨꯋꯥꯔꯤ ꯊꯥꯗ G20ꯒꯤ ꯗꯦꯂꯤꯒꯦꯠꯁꯤꯡ ꯂꯣꯛꯇꯥꯛ ꯄꯥꯠ ꯌꯦꯡꯕ ꯂꯥꯛꯀꯗꯧꯔꯤ ꯍꯥꯏꯅ ꯆꯤꯐ ꯃꯤꯅꯤꯁꯇꯔꯅ ꯍꯥꯏꯈ꯭ꯔꯦ꯫ ꯈꯨꯔꯨꯝꯖꯔꯤ꯫ ꯃꯣꯔꯅꯤꯡ ꯅ꯭ꯌꯨꯁꯄꯦꯄꯔ ꯔꯤꯗꯤꯡ ꯃꯤꯠꯌꯦꯡ ꯇꯥꯕꯤꯔꯤꯕ ꯑꯃꯗꯤ ꯇꯥꯕꯤꯔꯤꯕꯁꯤꯡꯕꯨ ꯄꯨꯁꯄꯥꯔꯥꯅꯤ ꯂꯥꯏꯁ꯭ꯔꯝꯅ ꯇꯔꯥꯝꯅ ꯑꯣꯛꯆꯔꯤ꯫ ꯉꯁꯤ ꯌꯥꯏꯐꯔꯕ ꯍꯤꯌꯥꯡꯒꯩꯒꯤ 28ꯅꯤ ꯄꯥꯟꯕ ꯏꯪ 2022, ꯅꯣꯕꯦꯝꯕꯔꯒꯤ ꯇꯥꯔꯤꯛ 22, ꯂꯩꯕꯥꯛꯄꯣꯛꯄ ꯅꯨꯃꯤꯠ ꯑꯁꯤꯒꯤ ꯃꯔꯨꯑꯣꯏꯕ ꯄꯥꯎꯁꯤꯡ ꯃꯤꯌꯥꯝꯗ ꯁꯟꯗꯣꯛꯅ ꯄꯤꯖꯔꯤ꯫ ꯅꯨꯃꯤꯠ 10ꯅꯤ ꯆꯨꯞꯅ ꯆꯠꯊꯒꯗꯕ ꯃꯅꯤꯄꯨꯔ ꯁꯉꯥꯏ ꯐꯦꯁꯇꯤꯚꯦꯜ 2022 ꯉꯔꯥꯡꯗꯒꯤ ꯕꯤꯁꯅꯨꯄꯨꯔ ꯗꯤꯁꯇ꯭ꯔꯤꯛꯀꯤ ꯃꯣꯏꯔꯥꯡ ꯁꯕ ꯗꯤꯕꯤꯖꯟꯒꯤ ꯃꯅꯨꯡ ꯆꯟꯕ ꯃꯣꯏꯔꯥꯡ ꯈꯨꯅꯧꯗ ꯂꯩꯕ ꯁꯉꯥꯏ ꯏꯊꯅꯤꯛ ꯄꯥꯔꯛꯇ ꯌꯨꯅꯤꯌꯟ ꯃꯤꯅꯤꯁꯇꯔ ꯗꯣꯅꯔ ꯑꯃꯁꯨꯡ ꯇꯨꯔꯤꯖꯝ G Kishan ꯔꯦꯗꯤꯅ ꯍꯧꯗꯣꯛꯈ꯭ꯔꯦ꯫ ꯅ꯭ꯌꯨ ꯖꯤꯂꯦꯟ, ꯁ꯭ꯋꯤꯖꯔꯂꯦꯟ, ꯑꯁꯇ꯭ꯔꯦꯂꯤꯌꯥ, ꯑꯐ꯭ꯔꯤꯀꯥꯅꯆꯤꯡꯕ ꯂꯩꯕꯥꯛꯁꯤꯡꯗꯒꯤ ꯃꯅꯤꯄꯨꯔꯒꯤ ꯐꯖꯕꯅ ꯇꯥꯕ ꯅꯠꯇꯦ꯫ ꯏꯟꯗꯤꯌꯥꯒꯤ ꯂꯝꯀꯣꯏꯕꯁꯤꯡꯅ ꯑꯁꯤꯒꯨꯝꯕ ꯃꯄꯥꯟ ꯂꯩꯕꯥꯛꯁꯤꯡꯗ ꯀꯣꯏꯔꯨꯕꯒꯤ ꯃꯊꯧ ꯇꯥꯗ꯭ꯔꯦ ꯍꯥꯏꯅ ꯌꯨꯅꯤꯌꯟ ꯃꯤꯅꯤꯁꯇꯔꯅ ꯐꯣꯡꯗꯣꯛꯈꯤ꯫ ꯃꯅꯤꯄꯨꯔꯒꯤ ꯃꯍꯧꯁꯥꯒꯤ ꯐꯖꯕꯁꯤꯡꯗꯒꯤ ꯍꯦꯟꯕ ꯑꯇꯩ ꯃꯐꯝ ꯑꯃꯠꯇꯗ ꯂꯩꯇꯦ꯫ ꯃꯅꯤꯄꯨꯔꯒꯤ ꯐꯖꯕ ꯑꯃꯨꯛꯇꯪ ꯎꯈꯤꯕ ꯃꯥꯂꯦꯝꯒꯤ ꯂꯝꯀꯣꯏꯕꯁꯤꯡ ꯃꯅꯤꯄꯨꯔꯗ ꯑꯗꯨꯃꯛ ꯂꯥꯛꯅꯤꯡꯒꯅꯤ꯫ ꯂꯝꯀꯣꯏꯕꯁꯤꯡꯅ ꯍꯦꯟꯅ ꯅꯨꯡꯉꯥꯏꯅ ꯂꯩꯕ ꯌꯥꯅꯅꯕ ꯃꯅꯤꯄꯨꯔꯗ ꯍꯣꯝ ꯁ꯭ꯇꯦꯒꯤ ꯑꯍꯦꯟꯕ ꯈꯨꯗꯣꯡꯆꯥꯕ ꯐꯪꯍꯟꯕ ꯇꯉꯥꯏ ꯐꯗꯦ ꯍꯥꯏꯈꯤ꯫ ꯏꯟꯗꯤꯌꯥꯅ ꯌꯨꯝꯕꯨ ꯑꯣꯏꯗꯨꯅ ꯆꯍꯤ ꯑꯁꯤꯒꯤ ꯗꯤꯁꯦꯝꯕꯔ 1ꯗꯒꯤ ꯃꯊꯪ ꯆꯍꯤꯒꯤ ꯅꯣꯕꯦꯝꯕꯔ 30 ꯐꯥꯎꯕꯗ G20 ꯂꯩꯕꯥꯛꯁꯤꯡꯒꯤ ꯑꯣꯏꯕ ꯀꯣꯟꯐꯔꯦꯟꯁ 200ꯒꯤ ꯃꯊꯛꯇ ꯏꯟꯗꯤꯌꯥꯒꯤ ꯇꯣꯉꯥꯟ ꯇꯣꯉꯥꯟꯕ ꯃꯐꯝꯁꯤꯡꯗ ꯄꯥꯡꯊꯣꯛꯅꯕ ꯊꯧꯔꯥꯡ ꯇꯧꯔꯤ꯫ ꯀꯣꯟꯐꯔꯦꯟꯁ ꯑꯁꯤ ꯃꯅꯤꯄꯨꯔ ꯌꯥꯎꯅ ꯑꯋꯥꯡ ꯅꯣꯡꯄꯣꯛꯀꯤ ꯁ꯭ꯇꯦꯠꯁꯤꯡꯒꯤ ꯃꯐꯝ ꯀꯌꯥꯁꯨ ꯌꯥꯎꯔꯤ꯫ ꯃꯁꯤ ꯏꯟꯗꯤꯌꯥꯅ ꯅꯤꯡꯇꯝꯂꯕ ꯃꯇꯨꯡꯗ ꯈ꯭ꯋꯥꯏꯗꯒꯤ ꯆꯥꯎꯕ ꯊꯧꯔꯝ ꯑꯃ ꯑꯣꯏꯒꯗꯧꯔꯤꯕꯅꯤ꯫ G20ꯒꯤ ꯃꯤꯐꯝ ꯃꯅꯤꯄꯨꯔꯗ ꯄꯥꯡꯊꯣꯛꯄ ꯃꯇꯝꯗ ꯁꯉꯥꯏ ꯏꯊꯅꯤꯛ ꯄꯥꯔꯛꯀꯤ ꯃꯐꯝ ꯑꯁꯤꯗ ꯃꯄꯨꯡ ꯑꯣꯏꯕ ꯃꯐꯝ ꯑꯃ ꯑꯣꯏꯍꯟꯕ ꯌꯥꯒꯅꯤ ꯍꯥꯏꯅ ꯌꯨꯅꯤꯌꯟ ꯃꯤꯅꯤꯁꯇꯔꯅ ꯃꯈꯥ ꯇꯥꯈꯤ꯫ ꯃꯥꯂꯦꯝꯒꯤ GDPꯒꯤ ꯆꯥꯗ 85ꯗꯤ G20 ꯂꯩꯕꯥꯛꯁꯤꯡꯗꯒꯤ ꯂꯥꯛꯄꯅꯤ, ꯂꯣꯏꯅꯅ ꯑꯄꯨꯟꯕ ꯃꯤꯁꯤꯡꯒꯤ ꯆꯥꯗ 80ꯗꯤ G20 ꯂꯩꯕꯥꯛꯁꯤꯡꯒꯤꯅꯤ ꯍꯥꯏꯈꯤ꯫ ꯍꯧꯈꯤꯕ ꯆꯍꯤ 8 ꯑꯁꯤꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯂꯨꯆꯤꯡꯕ ꯁꯦꯟꯇꯔ ꯂꯩꯉꯥꯛꯅ ꯆꯥꯎꯈꯠ ꯊꯧꯔꯥꯡꯗ ꯃꯥꯡꯖꯤꯜ ꯊꯥꯅ ꯆꯪꯁꯤꯟꯅꯅꯕ ꯍꯣꯠꯅꯔꯛꯂꯤ꯫ ꯂꯩꯉꯥꯛ ꯑꯁꯤꯅ road connectivity, train connectivity, air connectivity, rail connectivity, waterway connectivity, telecom connectivity, Wi-Fi connectivity, human connectivity, sport ꯑꯃꯁꯨꯡ ꯆꯥꯎꯈꯠ ꯊꯧꯔꯥꯡꯒꯤ ꯊꯕꯛꯇ ꯑꯍꯦꯟꯕ ꯈꯣꯡꯊꯥꯡ ꯀꯌꯥꯁꯨ ꯂꯧꯈꯠꯂꯛꯂꯤ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ ꯋꯥꯈꯜꯂꯣꯟꯗꯤ ꯑꯋꯥꯡ ꯅꯣꯡꯄꯣꯛ ꯆꯥꯎꯈꯠꯇꯅ ꯃꯅꯤꯄꯨꯔ ꯆꯥꯎꯈꯠꯂꯦ ꯍꯥꯏꯕ ꯌꯥꯔꯣꯏ꯫ ꯗꯣꯅꯔ ꯑꯃꯁꯨꯡ ꯇꯨꯔꯤꯖꯝ ꯃꯤꯅꯤꯁꯇꯔ ꯑꯃ ꯑꯣꯏꯅ ꯑꯋꯥꯡ ꯅꯣꯡꯄꯣꯛ ꯁ꯭ꯇꯦꯠꯁꯤꯡ ꯑꯁꯤ ꯂꯥꯛꯀꯗꯧꯔꯤꯕ ꯆꯍꯤꯁꯤꯡꯗ ꯆꯥꯎꯈꯠ ꯊꯧꯔꯥꯡꯗ ꯍꯦꯟꯅ ꯃꯥꯡꯖꯤꯜ ꯊꯥꯅ ꯆꯪꯁꯤꯟꯅꯅꯕ ꯍꯣꯠꯅꯔꯤ꯫ ꯀꯨꯝꯖꯥ 2024 ꯐꯥꯎꯕꯒꯤ ꯃꯅꯨꯡꯗ ꯑꯋꯥꯡ ꯅꯣꯡꯄꯣꯛ ꯁ꯭ꯇꯦꯠꯁꯤꯡꯗ ꯔꯦꯜꯋꯦ ꯀꯅꯦꯛꯇꯤꯚꯤꯇꯤ ꯂꯩꯍꯟꯅꯅꯕ ꯑꯃꯁꯨꯡ ꯗꯤꯁꯇ꯭ꯔꯤꯛ ꯈꯨꯗꯤꯡꯃꯛ ꯅꯦꯁꯅꯦꯜ ꯍꯥꯏꯋꯦꯅ ꯁꯝꯅꯍꯟꯅꯅꯕ ꯊꯧꯔꯥꯡ ꯇꯧꯔꯤ꯫ ꯑꯋꯥꯡ ꯅꯣꯡꯄꯣꯛ ꯁ꯭ꯇꯦꯠꯁꯤꯡꯗ ꯅꯦꯁꯅꯦꯜ ꯍꯥꯏꯋꯦꯁꯤꯡꯅ ꯁꯝꯅꯍꯟꯅꯅꯕꯒꯤꯗꯃꯛ ꯁꯦꯟꯇꯔꯅ ꯂꯨꯄꯥ ꯀ꯭ꯔꯣꯔ 80,000, ꯂꯣꯏꯅꯅ ꯑꯋꯥꯡ ꯅꯣꯡꯄꯣꯛ ꯁ꯭ꯇꯦꯠꯁꯤꯡ ꯔꯦꯜꯋꯦ ꯀꯅꯦꯛꯁꯟ ꯂꯩꯍꯟꯅꯅꯕ ꯂꯨꯄꯥ ꯀ꯭ꯔꯣꯔ ꯂꯤꯁꯤꯡ ꯀꯌꯥꯒꯤ ꯁꯦꯟꯐꯝ ꯀꯥꯏꯊꯣꯛꯇꯨꯅ ꯊꯝꯂꯦ꯫ ꯂꯩꯉꯥꯛ ꯑꯁꯤꯅ ꯌꯨꯝꯊꯣꯡ ꯈꯨꯗꯤꯡꯃꯛꯇ ꯇꯣꯏꯂꯦꯠꯀꯤ ꯈꯨꯗꯣꯡꯆꯥꯕ ꯄꯤꯅꯅꯕ, ꯊꯛꯅꯕ ꯑꯐꯕ ꯏꯁꯤꯡ ꯄꯤꯅꯅꯕ ꯊꯧꯔꯥꯡ ꯇꯧꯔꯤ꯫ ꯁꯉꯥꯏ ꯐꯦꯁꯇꯤꯚꯦꯜ ꯌꯥꯎꯕ ꯐꯪꯕ ꯑꯁꯤ ꯌꯥꯝꯅꯃꯛ ꯅꯨꯡꯉꯥꯏꯕ ꯐꯥꯎꯏ꯫ ꯆꯍꯤ 2 ꯀꯣꯚꯤꯗ ꯂꯥꯏꯆꯠꯅ ꯃꯔꯝ ꯑꯣꯏꯔꯒ ꯐꯦꯁꯇꯤꯚꯦꯜ ꯑꯁꯤ ꯄꯥꯡꯊꯣꯛꯄ ꯌꯥꯗꯅ ꯂꯩꯔꯝꯕ ꯑꯗꯨ ꯅꯔꯦꯟꯗ꯭ꯔ ꯃꯣꯗꯤꯅ ꯂꯨꯆꯤꯡꯕ ꯂꯩꯉꯥꯛ ꯑꯁꯤꯅ ꯏꯟꯗꯤꯌꯥꯒꯤ ꯑꯣꯏꯅ ꯀꯣꯚꯤꯗ ꯚꯦꯛꯁꯤꯟ ꯄꯨꯊꯣꯛꯇꯨꯅ ꯀꯥꯞꯊꯣꯛꯄꯗꯒꯤ ꯆꯍꯤ 2ꯒꯤ ꯃꯇꯨꯡꯗ ꯅꯨꯡꯉꯥꯏꯅ ꯁꯉꯥꯏ ꯐꯦꯁꯇꯤꯚꯦꯜ ꯑꯁꯤ ꯄꯥꯡꯊꯣꯛꯄ ꯉꯝꯕꯅꯤ꯫ ꯃꯅꯤꯄꯨꯔꯒꯤ ꯇꯣꯉꯥꯟ ꯇꯣꯉꯥꯟꯕ ꯐꯨꯔꯨꯞ 33ꯒꯤ ꯏꯆꯤꯜ ꯏꯅꯥꯎꯁꯤꯡ ꯎꯅꯕ ꯐꯪꯕ, ꯃꯈꯣꯏꯒꯤ ꯅꯥꯠ ꯑꯃꯁꯨꯡ ꯀꯜꯆꯔꯒꯤ ꯃꯁꯛꯁꯤꯡ, ꯖꯒꯣꯏ ꯏꯁꯩ ꯀꯌꯥ ꯎꯕ ꯐꯪꯕ ꯑꯁꯤ ꯄꯨꯟꯁꯤꯒꯤ ꯃꯥꯏ ꯄꯥꯛꯄꯅꯤ ꯍꯥꯏꯅ ꯂꯧꯏ꯫ ꯐꯨꯔꯨꯞ 33 ꯑꯁꯤ ꯑꯃꯃꯝꯇ ꯑꯣꯏꯅ ꯃꯈꯣꯏꯒꯤ ꯃꯐꯝꯁꯤꯡꯗ ꯆꯠꯂꯒ ꯎꯅꯕ ꯃꯇꯝꯗ ꯆꯍꯤ 33ꯔꯣꯝ ꯆꯪꯒꯗꯧꯔꯤꯕꯅꯤ꯫ ꯉꯁꯤ ꯎꯕ ꯐꯪꯕ ꯑꯁꯤꯃꯛꯅ ꯃꯅꯤꯄꯨꯔꯒꯤ ꯀꯜꯆꯔꯒꯤ ꯏꯅꯥꯛ ꯈꯨꯟꯕ ꯑꯗꯨ ꯃꯌꯦꯛ ꯁꯦꯡꯅ ꯇꯥꯛꯂꯦ ꯍꯥꯏꯅ ꯃꯍꯥꯛꯅ ꯃꯈꯥ ꯇꯥꯈꯤ꯫ ꯏꯟꯗꯤꯌꯥꯒꯤ ꯃꯤꯌꯥꯝꯅ ꯐꯦꯁꯇꯤꯚꯦꯜ ꯑꯁꯤꯗ ꯁꯔꯨꯛ ꯌꯥꯃꯤꯟꯅꯗꯨꯅ ꯂꯝꯗꯝ ꯑꯁꯤꯒꯤ ꯏꯅꯥꯛ ꯈꯨꯜꯂꯕ ꯀꯜꯆꯔꯒꯤ ꯄꯨꯀꯩ ꯑꯁꯤ ꯌꯣꯛꯈꯠꯅꯅꯕ ꯁꯦꯟꯇꯔ ꯑꯃꯁꯨꯡ ꯁ꯭ꯇꯦꯠ ꯂꯩꯉꯥꯛꯅ ꯍꯣꯠꯅꯔꯤꯕ ꯑꯁꯤꯗ ꯄꯨꯛꯅꯤꯡ ꯊꯧꯒꯠꯃꯤꯟꯅꯁꯤ ꯍꯥꯏꯅꯁꯨ ꯃꯈꯥ ꯇꯥꯈꯤ꯫ ꯃꯩꯇꯩ ꯃꯤꯇꯩꯕꯨ ꯁꯦꯗꯨꯜ ꯇ꯭ꯔꯥꯏꯕꯀꯤ ꯂꯤꯁꯇ ꯆꯜꯍꯟꯕꯁꯤꯕꯨ ꯌꯥꯅꯤꯡꯕ ꯅꯠꯇ꯭ꯔꯒ ꯌꯥꯅꯤꯡꯗꯕꯒꯤ ꯃꯇꯥꯡꯗ ꯑꯖꯥꯗꯤ ꯀꯥ ꯑꯃ꯭ꯔꯤꯠ ꯃꯍꯣꯠꯁꯕꯀꯤ ꯃꯅꯨꯡ ꯆꯟꯅ ꯃꯅꯤꯄꯨꯔ ꯂꯩꯉꯥꯛꯀꯤ ꯗꯥꯏꯔꯦꯛꯇꯣꯔꯦꯠ ꯑꯣꯐ ꯏꯀꯣꯅꯣꯃꯤꯛꯁ ꯑꯦꯟ ꯁ꯭ꯇꯦꯇꯤꯁꯇꯤꯛꯁꯅ ꯑꯣꯄꯤꯅꯤꯌꯟ ꯄꯣꯜ ꯑꯃ ꯊꯥ ꯑꯁꯤꯒꯤ 18ꯗ ꯊꯣꯛꯈꯤꯕ ꯑꯗꯨ ꯈꯨꯗꯛꯇ ꯀꯦꯟꯁꯦꯜ ꯇꯧꯔꯦ ꯍꯥꯏꯅ ꯃꯅꯤꯄꯨꯔ ꯂꯩꯉꯥꯛꯀꯤ ꯏꯀꯣꯅꯣꯃꯤꯛꯁ ꯑꯦꯟ ꯁ꯭ꯇꯦꯇꯤꯁꯇꯤꯛꯁꯀꯤ ꯗꯦꯄꯨꯇꯤ ꯁꯦꯀ꯭ꯔꯦꯇꯔꯤ VR ꯈꯣꯡꯔꯩꯉꯝꯅ ꯑꯣꯔꯗꯔ ꯊꯣꯛꯇꯨꯅ ꯈꯪꯍꯟꯈ꯭ꯔꯦ꯫ ꯑꯣꯄꯤꯅꯤꯌꯟ ꯄꯣꯜ ꯑꯁꯤ ꯂꯧꯔꯨꯅꯕꯒꯤꯗꯃꯛ ꯗꯤꯄꯥꯔꯠꯃꯦꯟꯠ ꯑꯁꯤꯒꯤ ꯗꯥꯏꯔꯦꯛꯇꯔ ꯄꯩꯖꯣꯟꯅ ꯀꯥꯃꯩ ꯑꯃꯁꯨꯡ ꯗꯦꯄꯨꯇꯤ ꯗꯥꯏꯔꯦꯛꯇꯔ RK ꯙꯤꯔꯦꯟꯁꯅꯥꯕꯨ ꯊꯕꯛꯇꯒꯤ ꯁꯁꯄꯦꯟ ꯇꯧꯈ꯭ꯔꯦ꯫ ꯊꯥ ꯑꯁꯤꯒꯤ 18ꯗ ꯗꯤꯄꯥꯔꯠꯃꯦꯟꯠ ꯑꯁꯤꯒꯤ ꯗꯦꯄꯨꯇꯤ ꯗꯥꯏꯔꯦꯛꯇꯔ RK ꯙꯤꯔꯦꯟꯁꯅꯥꯅ ꯈꯨꯌꯦꯛ ꯄꯤꯗꯨꯅ ꯃꯩꯇꯩ ꯃꯤꯇꯩꯕꯨ ꯁꯦꯗꯨꯜ ꯇ꯭ꯔꯥꯏꯕꯀꯤ ꯂꯤꯁꯇ ꯆꯜꯍꯟꯕꯒꯤ ꯑꯣꯄꯤꯅꯤꯌꯟ ꯄꯣꯜ ꯑꯁꯤ ꯏꯝꯐꯥꯜꯗ ꯅꯨꯃꯤꯠ ꯈꯨꯗꯤꯡꯒꯤ ꯐꯣꯡꯕ ꯄꯥꯎꯆꯦ ꯑꯃꯗ ꯍꯥꯞꯂꯨꯕꯅꯤ꯫ ꯃꯁꯤꯒꯤꯁꯨ ꯃꯊꯛꯇ ꯗꯤꯄꯥꯔꯠꯃꯦꯟꯠꯀꯤ ꯑꯣꯐꯤꯁꯤꯌꯦꯜ ꯋꯦꯕꯁꯥꯏꯠꯀꯤ ꯈꯨꯠꯊꯥꯡꯗ ꯂꯤꯡꯛ ꯊꯥꯒꯠꯇꯨꯅ ꯃꯤꯌꯥꯝꯅ ꯄꯣꯜ ꯑꯁꯤꯗ ꯁꯔꯨꯛ ꯌꯥꯅꯅꯕꯒꯤ ꯈꯨꯗꯣꯡꯆꯥꯕ ꯑꯗꯨ ꯄꯤꯈꯤꯕꯅꯤ꯫ ꯌꯥꯝꯅ ꯁꯦꯟꯁꯤꯇꯤꯚ ꯑꯣꯏꯕ ꯏꯁꯨ ꯑꯁꯤꯗ ꯑꯁꯤꯒꯨꯝꯕ ꯑꯣꯄꯤꯅꯤꯌꯟ ꯄꯣꯜ ꯑꯃ ꯊꯥꯗꯣꯔꯛꯄ ꯑꯁꯤꯅ ꯃꯔꯝ ꯑꯣꯏꯗꯨꯅ ꯁꯦꯗꯨꯜ ꯇ꯭ꯔꯥꯏꯕ ꯗꯤꯃꯥꯟ ꯀꯃꯤꯇꯤ ꯑꯃꯁꯨꯡ ꯇꯣꯉꯥꯟ ꯇꯣꯉꯥꯟꯕ ꯂꯨꯞ ꯀꯌꯥꯅ ꯌꯥꯅꯤꯡꯗꯕ ꯑꯃꯁꯨꯡ ꯑꯣꯄꯤꯅꯤꯌꯟ ꯄꯣꯜ ꯑꯗꯨꯕꯨ ꯍꯟꯗꯣꯛꯅꯕ ꯋꯥꯐꯝ ꯀꯌꯥ ꯐꯣꯡꯗꯣꯛꯅꯔꯛꯈꯤ꯫ ꯆꯩꯔꯛ ꯑꯁꯤꯗ ꯉꯔꯥꯡ ꯅꯨꯃꯤꯗꯥꯡ ꯃꯅꯤꯄꯨꯔ ꯂꯩꯉꯥꯛꯀꯤ ꯖꯣꯏꯟꯠ ꯁꯦꯀ꯭ꯔꯦꯇꯔꯤ DP ꯑꯅꯥ ꯑꯔꯥꯝꯕꯝꯅ ꯑꯣꯔꯗꯔ ꯑꯃ ꯊꯣꯛꯇꯨꯅ ꯏꯀꯣꯅꯣꯃꯤꯛꯁ ꯑꯦꯟ ꯁ꯭ꯇꯦꯇꯤꯁꯇꯤꯛꯁ ꯗꯤꯄꯥꯔꯠꯃꯦꯟꯠꯀꯤ ꯗꯤꯔꯦꯛꯇꯔ ꯄꯩꯖꯣꯟꯅ ꯀꯥꯃꯩꯕꯨ ꯁꯤꯚꯤꯜ ꯁꯔꯚꯤꯁ ꯀꯟꯗꯛ ꯔꯨꯜꯁ 1965ꯀꯤ ꯔꯨꯜꯁ ꯅꯝꯕꯔ 10/1Aꯒꯤ ꯃꯈꯥꯗ ꯈꯨꯗꯛꯇ ꯊꯕꯛꯇꯒꯤ ꯁꯁꯄꯦꯟ ꯇꯧꯈꯤ꯫ ꯃꯍꯥꯛꯀꯤ ꯁꯁꯄꯦꯟꯁꯟ ꯄꯦꯔꯠ ꯃꯅꯨꯡ ꯑꯁꯤꯗ ꯏꯝꯐꯥꯜ ꯊꯥꯗꯣꯛꯇꯨꯅ ꯆꯠꯄ ꯌꯥꯔꯣꯏ, ꯀꯔꯤꯒꯨꯝꯕ ꯇꯉꯥꯏ ꯐꯗꯕ ꯃꯔꯝ ꯂꯩꯔꯕꯁꯨ ꯃꯔꯤ ꯂꯩꯅꯕ ꯑꯣꯊꯣꯔꯤꯇꯤꯗꯒꯤ ꯃꯥꯡꯖꯧꯅꯅ ꯑꯌꯥꯕ ꯂꯧꯔꯒ ꯆꯠꯀꯗꯕꯅꯤ ꯍꯥꯏꯔꯤ꯫ ꯂꯣꯏꯅꯅ ꯑꯣꯄꯤꯅꯤꯌꯟ ꯄꯣꯜ ꯑꯗꯨꯕꯨ ꯈꯨꯌꯦꯛ ꯄꯤꯗꯨꯅ ꯄꯥꯎꯆꯦꯗ ꯐꯣꯡꯂꯨꯕ ꯗꯤꯄꯥꯔꯠꯃꯦꯟꯠ ꯑꯁꯤꯒꯤ ꯗꯦꯄꯨꯇꯤ ꯗꯥꯏꯔꯦꯛꯇꯔ RK ꯙꯤꯔꯦꯟꯁꯅꯥꯕꯨꯁꯨ ꯏꯀꯣꯅꯣꯃꯤꯛꯁ ꯑꯦꯟ ꯁ꯭ꯇꯦꯇꯤꯁꯇꯤꯛꯁꯀꯤ ꯀꯃꯤꯁꯅꯔ ꯗꯦꯕꯦꯁ ꯗꯦꯕꯥꯜꯅ ꯈꯨꯌꯦꯛ ꯄꯤꯕ ꯑꯣꯔꯗꯔ ꯑꯃ ꯊꯣꯛꯇꯨꯅ ꯈꯨꯗꯛꯇ ꯊꯕꯛꯇꯒꯤ ꯁꯁꯄꯦꯟ ꯇꯧꯈꯤ꯫ ꯃꯍꯥꯛꯁꯨ ꯁꯤꯚꯤꯜ ꯁꯔꯚꯤꯁ ꯀꯟꯗꯛ ꯔꯨꯜ 1965ꯀꯤ ꯔꯨꯜ ꯅꯝꯕꯔ 10ꯒꯤ ꯃꯈꯥꯗ ꯁꯁꯄꯦꯟ ꯇꯧꯈꯤꯕꯅꯤ꯫ ꯂꯣꯏꯅꯅ ꯁꯁꯄꯦꯟꯁꯟ ꯄꯦꯔꯠ ꯃꯅꯨꯡ ꯑꯁꯤꯗ ꯏꯝꯐꯥꯜ ꯊꯥꯗꯣꯛꯇꯨꯅ ꯆꯠꯄ ꯌꯥꯔꯣꯏ ꯍꯥꯏꯅꯁꯨ ꯑꯣꯔꯗꯔ ꯑꯁꯤꯗ ꯄꯜꯂꯤ꯫ ꯅꯥꯀꯜ ꯑꯃꯔꯣꯝꯗ, STDCMꯗꯒꯤ ꯐꯪꯕ ꯄꯥꯎꯒꯤ ꯃꯇꯨꯡ ꯏꯟꯅ, ꯌꯥꯝꯅ ꯁꯦꯟꯁꯤꯇꯤꯚ ꯑꯣꯏꯕ ꯏꯁꯨ ꯑꯁꯤꯗ ꯑꯣꯄꯤꯅꯤꯌꯟ ꯄꯣꯜ ꯑꯃꯅꯤ ꯍꯥꯏꯗꯨꯅ ꯂꯩꯉꯥꯛꯀꯤ ꯗꯤꯄꯥꯔꯠꯃꯦꯟꯠ ꯑꯃꯅ ꯏꯔꯥꯏ ꯂꯥꯏꯅ ꯍꯥꯞꯇꯣꯔꯛꯄ ꯑꯁꯤꯗ ꯂꯥꯟꯅ ꯆꯠꯈꯤꯕ ꯌꯥꯕ ꯀꯌꯥ ꯂꯩꯕꯗꯒꯤ ꯍꯥꯏꯔꯤꯕ ꯑꯣꯄꯤꯅꯤꯌꯟ ꯄꯣꯜ ꯑꯁꯤꯕꯨ ꯋꯤꯗ꯭ꯔꯣ ꯇꯧꯅꯅꯕ ꯗꯥꯏꯔꯦꯛꯇꯔ ꯃꯁꯥꯃꯛꯇ ꯍꯥꯏꯖꯈꯤ꯫ ꯂꯣꯏꯅꯅ ꯑꯏꯕ ꯆꯦꯔꯣꯜ ꯐꯥꯎꯕ ꯄꯤꯁꯤꯟꯈꯤ꯫ STDCMꯒꯤ ꯃꯤꯍꯨꯠꯁꯤꯡꯒ ꯗꯥꯏꯔꯦꯛꯇꯔꯒ ꯎꯅꯕ ꯃꯇꯝ ꯑꯗꯨꯗ ꯍꯥꯏꯔꯤꯕ ꯑꯣꯄꯤꯅꯤꯌꯟ ꯄꯣꯜ ꯑꯗꯨ ꯑꯊꯨꯕ ꯃꯇꯝꯗ ꯋꯤꯗ꯭ꯔꯣ ꯇꯧꯅꯅꯕ ꯍꯣꯠꯅꯔꯤ ꯍꯥꯏꯅꯁꯨ ꯊꯥꯖꯕ ꯄꯤꯔꯛꯈꯤ ꯍꯥꯏꯔꯤ꯫ International Film Festival of India, ꯏꯐꯤꯒꯤ 53ꯁꯨꯕ edition ꯑꯁꯤꯗ ꯃꯅꯤꯄꯨꯔꯤ ꯁꯤꯅꯦꯃꯥꯒꯤ ꯁꯅꯥ ꯐꯨꯡꯗꯣꯡꯕꯒ ꯃꯔꯤ ꯂꯩꯅꯅ ꯏꯀꯥꯏ ꯈꯨꯝꯅꯕ ꯎꯠꯄ ꯑꯣꯏꯅ ꯐꯤꯂꯝ ꯕꯖꯥꯔꯗ ꯀꯝꯄ꯭ꯂꯤꯃꯦꯟꯇꯔꯤ ꯁ꯭ꯇꯣꯜ ꯑꯃ ꯃꯅꯤꯄꯨꯔꯒꯤꯗꯃꯛ Ministry of Information and Broadcastingꯅ ꯄꯤꯗꯨꯅ ꯑꯍꯥꯟꯕ ꯑꯣꯏꯅ ꯃꯅꯤꯄꯨꯔꯒꯤ ꯄꯦꯚꯤꯂꯤꯌꯟ ꯑꯃ ꯍꯥꯡꯈ꯭ꯔꯦ꯫ ꯏꯐꯤꯒꯤ 53ꯁꯨꯕ ꯑꯦꯗꯤꯁꯟ ꯑꯁꯤ ꯅꯍꯥꯟꯗꯒꯤ ꯍꯧꯗꯨꯅ ꯒꯋꯥꯒꯤ ꯄꯅꯥꯖꯤꯗ ꯆꯠꯊꯕ ꯍꯧꯔꯛꯈꯤꯕꯅꯤ꯫ ꯐꯦꯁꯇꯤꯚꯦꯜ ꯑꯁꯤꯗ ꯃꯅꯤꯄꯨꯔꯒꯤ ꯃꯍꯨꯠ ꯁꯤꯟꯗꯨꯅ ꯃꯅꯤꯄꯨꯔ ꯁ꯭ꯇꯦꯠ ꯐꯤꯂꯝ ꯗꯤꯕꯂꯞꯃꯦꯟꯠ ꯁꯣꯁꯥꯏꯇꯤꯒꯤ ꯁꯦꯀ꯭ꯔꯦꯇꯔꯤ ꯁꯟꯖꯨ ꯕꯁꯁꯄꯇꯤꯃꯌꯨꯝ, ꯐꯤꯂꯝ ꯐꯣꯔꯝꯒꯤ ꯆꯤꯌꯔꯃꯦꯟ ꯂꯥꯏꯃꯌꯨꯝ ꯁꯨꯔꯖꯀꯥꯟꯇ, ꯁꯤꯅꯦ ꯑꯥꯔꯇꯤꯁ ꯑꯦꯟ ꯇꯦꯛꯅꯤꯁꯤꯌꯟ ꯑꯦꯁꯣꯁꯤꯌꯦꯁꯟꯒꯤ ꯃꯤꯍꯨꯠ ꯌꯥꯎꯅ DIPRꯒꯤ ꯃꯤꯍꯨꯠꯁꯤꯡ ꯁꯔꯨꯛ ꯌꯥꯔꯤ꯫ ꯊꯧꯔꯝ ꯑꯁꯤꯗ ꯁꯔꯨꯛ ꯌꯥꯈꯤꯕ ꯃꯤꯅꯤꯁꯇ꯭ꯔꯤ ꯑꯣꯐ ꯏꯟꯐꯣꯔꯃꯦꯁꯟ ꯑꯦꯟ ꯕ꯭ꯔꯣꯗꯀꯥꯁꯇꯤꯡꯒꯤ ꯗꯦꯄꯨꯇꯤ ꯁꯦꯀ꯭ꯔꯦꯇꯔꯤ ꯑꯥꯔꯝꯁꯇ꯭ꯔꯣꯡ ꯄꯥꯟꯃꯦꯅ ꯍꯥꯏ, ꯃꯅꯤꯄꯨꯔ ꯂꯩꯉꯥꯛꯀꯤ ꯃꯥꯏꯀꯩꯗꯒꯤ ꯁ꯭ꯇꯦꯠ ꯑꯁꯤꯗ Central Board of Film Certificationꯒꯤ regional office ꯑꯃ ꯊꯝꯕꯤꯅꯅꯕ ꯃꯤꯅꯤꯁꯇ꯭ꯔꯤꯗ ꯍꯥꯏꯖꯔꯛꯄ ꯂꯩ꯫ ꯋꯥꯐꯝ ꯑꯁꯤꯒꯤ ꯃꯇꯥꯡꯗ ꯃꯤꯅꯤꯁꯇ꯭ꯔꯤꯅꯁꯨ ꯃꯅꯤꯄꯨꯔꯗ ꯕꯣꯔꯗ ꯑꯁꯤꯒꯤ ꯔꯤꯖꯅꯦꯜ ꯑꯣꯐꯤꯁ ꯑꯃ ꯊꯝꯅꯅꯕꯒꯤ ꯃꯇꯥꯡꯗ ꯈꯟꯅꯕ ꯍꯧꯔꯒꯅꯤ꯫ ꯐꯤꯂꯝ ꯕꯖꯥꯔ ꯑꯁꯤꯗ ꯃꯅꯤꯄꯨꯔꯒꯤ ꯄꯦꯚꯤꯂꯤꯌꯟ ꯑꯃ ꯍꯥꯡꯗꯣꯛꯄ ꯉꯝꯕ ꯑꯁꯤꯅ ꯃꯥꯂꯦꯝꯒꯤ ꯂꯩꯕꯥꯛ ꯀꯌꯥꯒꯤ ꯐꯤꯂꯝ ꯃꯦꯀꯔꯁꯤꯡꯅ ꯁ꯭ꯇꯦꯠ ꯑꯁꯤꯗ ꯐꯤꯂꯝ ꯅꯝꯕ ꯂꯥꯛꯅꯅꯕꯒꯤ ꯈꯨꯗꯣꯡꯆꯥꯕ ꯑꯗꯨ ꯍꯦꯟꯒꯠꯍꯜꯂꯒꯅꯤ꯫ ꯃꯅꯤꯄꯨꯔꯗꯒꯤ ꯂꯥꯛꯂꯤꯕ ꯗꯦꯂꯤꯒꯦꯠꯁꯤꯡꯅꯁꯨ ꯈꯨꯗꯣꯡꯆꯥꯕ ꯑꯁꯤ ꯂꯧꯍꯧꯗꯨꯅ ꯃꯄꯥꯟ ꯂꯝꯒꯤ ꯐꯤꯂꯝ ꯃꯦꯀꯔꯁꯤꯡꯕꯨ ꯄꯨꯛꯅꯤꯡ ꯆꯤꯡꯁꯤꯟꯅꯕ ꯍꯣꯠꯅꯍꯧꯕ ꯃꯊꯧ ꯇꯥꯏ ꯍꯥꯏꯈꯤ꯫ ꯑꯍꯥꯟꯕ ꯅꯨꯃꯤꯠꯇ ꯃꯅꯤꯄꯨꯔ ꯄꯦꯚꯤꯂꯤꯌꯟ ꯑꯁꯤꯗ ꯃꯍꯥꯔꯥꯁꯇ꯭ꯔ, ꯍꯥꯏꯗ꯭ꯔꯕꯥꯗ, ꯑꯁꯥꯝ, ꯋꯦꯁ ꯕꯦꯡꯒꯜ, ꯀꯦꯔꯂꯥ ꯑꯃꯗꯤ ꯒꯨꯖꯔꯥꯠꯀꯤ ꯐꯤꯂꯝ ꯃꯦꯀꯔꯁꯤꯡ ꯆꯪꯂꯛꯇꯨꯅ ꯃꯅꯤꯄꯨꯔꯗ ꯐꯤꯂꯝ ꯅꯝꯕꯒꯤ ꯈꯨꯗꯣꯡꯆꯥꯕꯁꯤꯡꯒꯤ ꯃꯇꯥꯡꯗ ꯋꯥꯐꯝ ꯀꯌꯥ ꯐꯣꯡꯗꯣꯛꯅꯈꯤ ꯍꯥꯏꯔꯤ꯫ ꯅꯍꯥꯛꯄꯝ ꯐꯨꯗ ꯑꯦꯟ ꯕꯦꯚꯔꯦꯖꯀꯤ ꯃꯤꯠꯌꯦꯡ ꯃꯈꯥꯗ ꯁ꯭ꯇꯦꯠ ꯑꯁꯤꯗ ꯄꯨꯊꯣꯛꯂꯤꯕ ꯎ ꯃꯣꯔꯣꯛ ꯀꯦꯖꯤ 1,100 USꯇ ꯊꯥꯅꯅꯕꯒꯤꯗꯃꯛ ꯁ꯭ꯋꯤꯖꯔꯂꯦꯟꯗ ꯕꯦꯁ ꯇꯧꯕ ꯃꯥꯂꯦꯝꯒꯤ ꯃꯁꯛ ꯈꯪꯂꯕ ꯇꯦꯁꯇꯤꯡ, ꯏꯟꯁꯄꯦꯛꯁꯟ ꯑꯃꯗꯤ ꯁꯥꯔꯇꯤꯐꯤꯀꯦꯁꯟ ꯀꯝꯄꯦꯅꯤ ꯁꯣꯁꯥꯏꯇꯦ ꯖꯦꯅꯦꯔꯦꯜ ꯗ ꯁꯔꯚꯤꯂꯦꯟꯁ, SGSꯀꯤ ꯑꯦꯛꯁꯄꯔꯠ ꯂꯥꯛꯂꯒ ꯁꯦꯝꯄꯜ ꯂꯧꯈ꯭ꯔꯦ꯫ ꯉꯔꯥꯡ ꯆꯤꯡꯃꯩꯔꯣꯡꯗ ꯂꯩꯕ ꯗꯨꯀꯥꯟ ꯐ꯭ꯔꯦꯁꯦꯁ ꯐ꯭ꯔꯦꯁꯇ ꯂꯩꯕ ꯎ ꯃꯣꯔꯣꯛ ꯁꯦꯝꯄꯜꯁꯤꯡ ꯁꯣꯁꯥꯏꯇꯦ ꯖꯦꯅꯦꯔꯦꯜ ꯗ ꯁꯔꯚꯤꯂꯦꯟꯁ, SGS India executive ꯁꯥꯂꯤꯟ ꯒꯣꯁꯥꯏꯟ ꯑꯃꯗꯤ ꯑꯣꯔꯒꯥꯅꯤꯛ ꯐꯨꯗ ꯄ꯭ꯔꯥꯏꯚꯦꯠ ꯂꯤꯃꯤꯇꯦꯗꯀꯤ ꯀ꯭ꯋꯥꯂꯤꯇꯤ ꯀꯟꯇ꯭ꯔꯣꯜ ꯍꯦꯗ ꯑꯅꯥꯃꯤꯇ꯭ꯔꯥ ꯚꯛꯇꯆꯥꯔꯤꯌꯥꯅ ꯍꯛꯊꯦꯡꯅꯅ ꯂꯥꯛꯇꯨꯅ ꯂꯧꯈꯠꯈꯤ꯫ ꯎ ꯃꯣꯔꯣꯛꯀꯤ ꯁꯦꯝꯄꯜ ꯀꯂꯦꯛꯁꯟ ꯇꯧꯔꯤꯕ ꯑꯗꯨꯒ ꯃꯔꯤ ꯂꯩꯅꯅ ꯁꯣꯁꯥꯏꯇꯦ ꯖꯦꯅꯦꯔꯦꯜ ꯗ ꯁꯔꯚꯤꯂꯦꯟꯁ ꯏꯟꯗꯤꯌꯥꯒꯤ ꯑꯦꯛꯖꯤꯀ꯭ꯌꯨꯇꯤꯚ ꯁꯥꯂꯤꯟ ꯒꯣꯁꯥꯏꯅ ꯍꯥꯏ, SGS ꯑꯁꯤ ꯃꯥꯂꯦꯝꯒꯤ ꯑꯣꯏꯅ ꯈ꯭ꯋꯥꯏꯗꯒꯤ ꯃꯃꯤꯡ ꯆꯠꯄ ꯒ꯭ꯂꯣꯕꯦꯜ ꯁ꯭ꯇꯦꯟꯗꯔꯗ ꯂꯦꯕꯣꯔꯦꯇꯣꯔꯤ ꯑꯃꯅꯤ꯫ SGSꯀꯤ ꯕ꯭ꯔꯥꯟꯆ ꯏꯟꯗꯤꯌꯥ ꯄꯨꯝꯕꯗ ꯂꯩ꯫ SGSꯅ ꯄꯤꯔꯤꯕ ꯁꯔꯚꯤꯁ ꯑꯁꯤ ꯃꯅꯤꯄꯨꯔ ꯌꯥꯎꯅ ꯂꯩꯕꯥꯛ ꯄꯨꯝꯕꯗ ꯁꯔꯚꯤꯁ ꯄꯤꯕ ꯄꯥꯝꯂꯤ꯫ SGSꯅ ꯁꯥꯔꯇꯤꯐꯥꯏꯗ ꯇꯧꯔꯕ ꯄ꯭ꯔꯗꯛ ꯈꯨꯗꯤꯡꯃꯛ ꯏꯟꯇꯔꯅꯦꯁꯅꯦꯜ ꯃꯥꯔꯀꯦꯠ ꯌꯧꯔꯕ ꯄ꯭ꯔꯗꯛ ꯑꯣꯏꯔꯤ꯫ ꯁ꯭ꯇꯦꯠ ꯑꯁꯤꯗ ꯂꯩꯔꯤꯕ ꯑꯣꯟꯇꯔꯄ꯭ꯔꯦꯅꯔꯁꯤꯡꯅ ꯂꯝꯗꯝ ꯑꯁꯤꯒꯤ ꯄ꯭ꯔꯗꯛ ꯑꯇꯣꯞꯄ ꯃꯄꯥꯟ ꯂꯩꯕꯥꯛꯇ ꯑꯦꯛꯁꯄꯣꯔꯠ ꯇꯧꯕ ꯃꯇꯝꯗ SGSꯀꯤ ꯁꯥꯔꯇꯤꯐꯤꯀꯦꯁꯟ ꯐꯪꯂꯕꯗꯤ ꯌꯥꯝꯅ ꯍꯦꯟꯅ ꯂꯥꯏꯊꯣꯛꯍꯜꯂꯤ, ꯑꯣꯔꯗꯔ ꯍꯦꯟꯅ ꯐꯪꯗꯨꯅ ꯕꯤꯖꯤꯅꯦꯁ ꯆꯥꯎꯊꯣꯛꯍꯟꯕꯗ ꯃꯇꯦꯡ ꯑꯣꯏꯒꯅꯤ꯫ ꯁ꯭ꯇꯦꯠ ꯑꯁꯤꯗ SGSꯀꯤ ꯕ꯭ꯔꯥꯟꯆ ꯑꯣꯐꯤꯁ ꯑꯃ ꯊꯝꯕ ꯉꯝꯂꯕꯗꯤ ꯂꯝꯗꯝ ꯑꯁꯤꯒꯤ ꯑꯣꯏꯅ ꯌꯥꯝꯅ ꯀꯥꯟꯅꯕ ꯑꯣꯏꯒꯅꯤ ꯍꯥꯏꯅ ꯁꯥꯂꯤꯟ ꯒꯣꯁꯥꯏ, ꯑꯣꯔꯒꯥꯅꯤꯛ ꯐꯨꯗꯁ ꯄ꯭ꯔꯥꯏꯚꯦꯠ ꯂꯤꯃꯤꯇꯦꯗꯀꯤ ꯀ꯭ꯋꯥꯂꯤꯇꯤ ꯀꯟꯇ꯭ꯔꯣꯜ ꯍꯦꯗ ꯑꯦꯅꯥꯃꯤꯇ꯭ꯔꯥ ꯚꯠꯇꯆꯥꯔꯤꯌꯥꯅ ꯍꯥꯏꯈꯤ꯫ ꯉꯁꯤ ꯁꯦꯝꯄꯜ ꯇꯧꯔꯤꯕ ꯑꯁꯤꯗ ꯄ꯭ꯔꯗꯛꯁꯤꯡ ꯑꯁꯤꯗ ꯇꯤꯜꯍꯥꯠ ꯍꯤꯗꯥꯛ ꯌꯥꯎꯅ ꯇꯣꯉꯥꯟ ꯇꯣꯉꯥꯟꯕ ꯄꯦꯔꯥꯃꯦꯇ꯭ꯔꯤꯛ ꯀꯌꯥ ꯆꯦꯛ ꯇꯧꯒꯅꯤ꯫ ꯁꯦꯝꯄꯜꯁꯤꯡ ꯑꯁꯤ SGSꯀꯤ ꯂꯦꯕꯣꯔꯦꯇꯔꯤꯗ ꯊꯥꯔꯕ ꯃꯇꯨꯡꯗ ꯅꯤꯡꯊꯤꯅ ꯑꯦꯛꯖꯥꯃꯤꯟ ꯇꯧꯔꯒ ꯁꯥꯔꯇꯤꯐꯥꯏꯗ ꯇꯧꯒꯅꯤ꯫ ꯅꯍꯥꯛꯄꯝ ꯐꯨꯗ ꯑꯦꯟ ꯕꯦꯚꯔꯦꯖꯀꯤ ꯃꯤꯠꯌꯦꯡ ꯃꯈꯥꯗ USAꯗ ꯊꯥꯒꯗꯧꯔꯤꯕ ꯑꯣꯔꯒꯥꯅꯤꯛ ꯎ ꯃꯣꯔꯣꯛ ꯑꯁꯤ ꯀꯩꯊꯦꯜꯗ ꯂꯨꯄꯥ ꯂꯥꯈ 19 ꯂꯣꯝ ꯑꯣꯏꯒꯅꯤ ꯍꯥꯏꯔꯤ꯫ ꯀꯅꯥꯒꯨꯝꯕ ꯃꯤꯑꯣꯏ ꯅꯠꯇ꯭ꯔꯒ ꯑꯣꯔꯒꯅꯥꯏꯖꯦꯁꯟ ꯑꯃꯅ ꯂꯩꯕꯥꯛꯀꯤ ꯊꯕꯛ ꯊꯧꯔꯝꯗ ꯌꯥꯅꯤꯡꯗꯕ ꯑꯃꯗꯤ ꯆꯃꯝꯅꯕ ꯂꯩꯔꯛꯄꯗ ꯃꯦꯗꯤꯌꯥꯗ ꯍꯦꯛꯇꯃꯛ ꯊꯣꯛꯄꯒꯤ ꯃꯍꯨꯠꯇ ꯃꯔꯤ ꯂꯩꯅꯕ ꯗꯤꯄꯥꯔꯠꯃꯦꯟꯠꯇ ꯍꯥꯟꯅ ꯄꯥꯎ ꯐꯥꯎꯕꯤꯔꯛꯇꯨꯅ ꯇꯥꯟꯅꯕꯤꯌꯨ ꯍꯥꯏꯅ ꯁꯣꯁꯤꯌꯦꯜ ꯋꯦꯜꯐꯤꯌꯔ ꯗꯤꯄꯥꯔꯠꯃꯦꯟꯠꯀꯤ ꯗꯤꯔꯦꯛꯇꯔ ꯉꯥꯉꯣꯝ ꯎꯇꯝꯅ ꯊꯥꯗꯣꯔꯛꯄ ꯆꯦꯔꯣꯜ ꯑꯃꯅ ꯐꯣꯡꯗꯣꯔꯛꯂꯤ꯫ ꯍꯧꯈꯤꯕ ꯅꯨꯃꯤꯠ ꯈꯔꯅꯤꯒꯤ ꯃꯃꯥꯡꯗ Drug Users Federation for Human Right and Justiceꯀꯤ convener RK ꯅꯂꯤꯅꯤꯀꯥꯟꯇꯅ ꯐꯣꯡꯗꯣꯛꯈꯤꯕ ꯋꯥꯐꯝ ꯈꯔ TV channel ꯑꯃꯗꯤ ꯄꯥꯎꯆꯦꯁꯤꯡꯗ ꯁꯟꯗꯣꯔꯛꯈꯤ꯫ ꯂꯣꯏꯅꯅ ꯃꯍꯥꯛꯀꯤ ꯋꯥꯐꯝ ꯑꯗꯨꯗ ꯍꯧꯖꯤꯛ ꯍꯧꯖꯤꯛ ꯁꯣꯁꯤꯌꯦꯜ ꯋꯦꯜꯐꯤꯌꯔ ꯗꯤꯄꯥꯔꯠꯃꯦꯟꯠꯅ ꯂꯅꯥꯏ ꯗꯤ-ꯑꯦꯗꯤꯛꯁꯟ ꯑꯃꯗꯤ ꯔꯤꯍꯦꯕꯤꯂꯤꯇꯦꯁꯟ ꯁꯦꯟꯇꯔꯁꯤꯡꯗ ꯏꯟꯁꯄꯦꯛꯁꯟ ꯆꯠꯊꯔꯤꯕ ꯑꯁꯤ ꯂꯦꯞꯅꯅꯕ ꯋꯥꯐꯝ ꯊꯝꯈꯤ꯫ ꯍꯥꯏꯔꯤꯕ ꯏꯟꯁꯄꯦꯛꯁꯟ ꯑꯁꯤꯅ ꯔꯤꯍꯦꯕ ꯁꯦꯟꯇꯔꯁꯤꯡ ꯑꯁꯤꯅ ꯑꯔꯥꯟꯕ ꯃꯑꯣꯡꯗ ꯆꯠꯊꯔꯤꯕ ꯊꯕꯛ ꯊꯧꯔꯝꯁꯤꯡ ꯑꯁꯤꯕꯨ ꯊꯤꯡꯕ ꯉꯝꯂꯣꯏ ꯍꯥꯏꯕ ꯋꯥꯐꯝ ꯀꯌꯥꯁꯨ ꯊꯝꯂꯤ꯫ ꯍꯧꯖꯤꯛ ꯍꯧꯖꯤꯛ ꯆꯠꯊꯔꯤꯕ ꯏꯟꯁꯄꯦꯛꯁꯟ ꯑꯁꯤ ꯗꯤꯁꯇ꯭ꯔꯤꯛ ꯁꯣꯁꯤꯌꯦꯜ ꯋꯦꯜꯐꯤꯌꯔ ꯑꯣꯐꯤꯁꯔꯅ ꯂꯨꯆꯤꯡꯗꯨꯅ ꯃꯥꯒꯤ ꯃꯥꯒꯤ ꯗꯤꯁꯇ꯭ꯔꯤꯛꯁꯤꯡꯗ ꯂꯩꯔꯤꯕ ꯁꯦꯟꯇꯔꯁꯤꯡ ꯑꯗꯨꯕꯨ ꯌꯦꯡꯁꯤꯟꯕꯅꯤ꯫ ꯃꯁꯤꯅ ꯗꯤ-ꯑꯦꯗꯤꯛꯁꯟ ꯁꯦꯟꯇꯔꯁꯤꯡ ꯑꯁꯤ ꯁꯣꯁꯤꯌꯦꯜ ꯋꯦꯜꯐꯤꯌꯔ ꯗꯤꯄꯥꯔꯠꯃꯦꯟꯠꯀꯤ ꯃꯈꯥꯗ ꯔꯦꯖꯤꯁꯇꯔ ꯇꯧꯅꯅꯕ ꯊꯧꯔꯥꯡ ꯄꯥꯏꯈꯠꯀꯗꯧꯔꯤꯕꯅꯤ꯫ ꯑꯗꯨꯕꯨ ꯍꯟꯗꯛ ꯐꯦꯗꯔꯦꯁꯟ ꯑꯁꯤꯅ ꯐꯣꯡꯗꯣꯔꯛꯈꯤꯕ ꯋꯥꯐꯝ ꯑꯁꯤꯗ ꯏꯟꯁꯄꯦꯛꯁꯟ ꯑꯁꯤꯅ ꯍ꯭ꯌꯨꯃꯦꯟ ꯔꯥꯏꯠ ꯚꯥꯏꯑꯣꯂꯦꯁꯟꯁꯤꯡꯗ ꯀꯔꯤꯁꯨ ꯇꯧꯕ ꯉꯝꯂꯣꯏ ꯍꯥꯏꯕ ꯃꯔꯥꯜ ꯁꯤꯔꯤ꯫ ꯍꯧꯖꯤꯛ ꯍꯧꯖꯤꯛꯁꯨ ꯗꯤꯄꯥꯔꯠꯃꯦꯟꯠ ꯑꯁꯤꯅ ꯗꯤ-ꯑꯦꯗꯤꯛꯁꯟ ꯁꯦꯟꯇꯔꯁꯤꯡꯗ ꯉꯥꯛꯅ ꯆꯠꯅꯒꯗꯕ ꯀꯥꯡꯂꯣꯟ ꯁꯦꯝꯅꯕ ꯊꯕꯛ ꯆꯠꯊꯔꯤꯕꯅꯤ꯫ ꯂꯣꯏꯅꯅ ꯁꯦꯟꯇꯔꯁꯤꯡ ꯑꯁꯤꯗ ꯍ꯭ꯌꯨꯃꯦꯟ ꯔꯥꯏꯠ ꯚꯥꯏꯑꯣꯂꯦꯁꯟ ꯊꯣꯛꯍꯟꯗꯅꯕ ꯍꯣꯠꯅꯕ ꯍꯥꯏꯕꯁꯤ ꯗꯤꯄꯥꯔꯠꯃꯦꯟꯠꯀꯤ ꯈ꯭ꯋꯥꯏꯗꯒꯤ ꯃꯔꯨꯑꯣꯏꯕ ꯄꯥꯟꯗꯝ ꯑꯃꯅꯤ ꯍꯥꯏꯈꯤ꯫ ꯍꯣꯔꯇꯤꯀꯜꯆꯔ ꯗꯤꯄꯥꯔꯠꯃꯦꯟꯠꯀꯤ ꯃꯈꯥꯗ ꯃꯅꯤꯄꯨꯔꯒꯤ ꯆꯤꯡꯒꯤ ꯂꯝꯁꯤꯡꯗ ꯍꯥꯏ ꯚꯦꯂꯨ ꯀ꯭ꯔꯣꯞꯁꯤꯡ ꯊꯥꯅꯅꯕ ꯊꯕꯛ ꯄꯥꯏꯈꯠꯄ ꯍꯧꯔꯦ꯫ ꯗꯤꯄꯥꯔꯠꯃꯦꯟꯠ ꯑꯁꯤꯅ ꯃꯤꯌꯥꯝꯒꯤꯗꯃꯛ ꯊꯕꯛ ꯊꯧꯔꯝ ꯀꯌꯥ ꯄꯥꯏꯈꯠꯂꯤ ꯍꯥꯏꯅ ꯍꯣꯔꯇꯤꯀꯜꯆꯔ ꯑꯦꯟ ꯁꯣꯏꯜ ꯀꯟꯖꯥꯔꯕꯦꯁꯟꯒꯤ ꯃꯤꯅꯤꯁꯇꯔ ꯂꯦꯠꯄꯥꯎ ꯍꯥꯎꯀꯤꯞꯅ ꯐꯣꯡꯗꯣꯛꯈ꯭ꯔꯦ꯫ ꯃꯅꯤꯄꯨꯔ ꯂꯩꯉꯥꯛꯀꯤ ꯍꯣꯔꯇꯤꯀꯜꯆꯔ ꯗꯤꯄꯥꯔꯠꯃꯦꯟꯠꯀꯤ ꯃꯅꯤꯄꯨꯔ ꯑꯣꯔꯒꯥꯅꯤꯛ ꯃꯤꯁꯟ ꯑꯦꯖꯦꯟꯁꯤ, ꯃꯣꯃꯥꯒꯤ ꯃꯈꯥꯗ ꯔꯦꯖꯤꯁꯇꯔ ꯇꯧꯔꯕ ꯂꯧꯃꯤ 18,000 ꯑꯃꯁꯨꯡ ꯗꯤꯄꯥꯔꯠꯃꯦꯟꯠ ꯑꯁꯤꯒꯤ ꯃꯈꯥꯗ ꯃꯅꯤꯐ꯭ꯔꯦꯁ ꯍꯥꯏꯕ ꯕ꯭ꯔꯥꯟ ꯅꯦꯝꯒꯤ ꯃꯈꯥꯗ ꯂꯝꯗꯝ ꯑꯁꯤꯗ ꯍꯣꯔꯇꯤꯀꯜꯆꯔꯒꯤ ꯄꯣꯠꯊꯣꯛꯁꯤꯡ ꯄꯨꯊꯣꯛꯄꯒꯤ ꯊꯕꯛ ꯇꯧꯔꯤꯕ ꯂꯣꯀꯦꯜ ꯑꯣꯟꯇꯔꯄ꯭ꯔꯦꯅꯔ 15ꯗ ꯁꯦꯟꯐꯝ ꯗꯥꯏꯔꯦꯛ ꯕꯦꯅꯤꯐꯤꯠ ꯇ꯭ꯔꯥꯟꯁꯐꯔ ꯇꯧꯕ ꯑꯃꯁꯨꯡ ꯃꯦꯆꯤꯅꯔꯤꯁꯤꯡ ꯌꯦꯟꯊꯣꯛꯄꯒꯤ ꯊꯧꯔꯝꯗ ꯃꯤꯅꯤꯁꯇꯔꯅ ꯋꯥꯐꯝ ꯑꯁꯤ ꯐꯣꯡꯗꯣꯛꯈꯤꯕꯅꯤ꯫ Mission Organic Value Chain Development for North Eastern Region Phase 3ꯒꯤ ꯃꯈꯥꯗ ꯔꯦꯖꯤꯁꯇꯔ ꯇꯧꯔꯕ ꯑꯣꯔꯒꯥꯅꯤꯛ ꯐꯥꯔꯃꯔ 18,000ꯗ ꯂꯧꯃꯤ ꯑꯃꯗ ꯂꯨꯄꯥ 3,750ꯒꯤ ꯆꯥꯡꯗ ꯄꯨꯟꯅ ꯂꯨꯄꯥ ꯀ꯭ꯔꯣꯔ 6 ꯂꯥꯈ 75ꯒꯤ ꯁꯦꯟꯐꯝ ꯔꯦꯖꯤꯁꯇꯔ ꯇꯧꯕꯅꯤ ꯍꯥꯏꯈꯤ꯫ ꯆꯤꯐ ꯃꯤꯅꯤꯁꯇꯔꯅ ꯃꯥꯡꯖꯧꯅꯅ ꯂꯥꯎꯊꯣꯛꯈꯤꯕ ꯃꯇꯨꯡ ꯏꯟꯅ ꯁꯉꯥꯏ ꯐꯦꯁꯇꯤꯚꯦꯜꯒꯤ ꯇꯣꯉꯥꯟ ꯇꯣꯉꯥꯟꯕ ꯚꯦꯅ꯭ꯌꯨ ꯈꯨꯗꯤꯡꯃꯛꯇ ꯁꯒꯣꯜ ꯇꯣꯡꯕ ꯄꯨꯂꯤꯁ ꯄꯥꯔꯁꯅꯦꯜꯁꯤꯡꯅ ꯉꯥꯛ ꯁꯦꯟꯕꯒꯤ ꯊꯕꯛ ꯄꯥꯏꯈꯠꯄ ꯍꯧꯈ꯭ꯔꯦ꯫ ꯃꯅꯤꯄꯨꯔ ꯄꯨꯂꯤꯁꯀꯤ ꯑꯈꯟꯅꯕ ꯄꯥꯔꯁꯅꯦꯜꯁꯤꯡ ꯈꯟꯗꯣꯛꯇꯨꯅ ꯊꯥ ꯈꯔꯒꯤ ꯃꯃꯥꯡꯗꯒꯤ ꯍꯧꯅ ꯁꯒꯣꯜ ꯊꯧꯕꯒꯤ ꯇ꯭ꯔꯦꯅꯤꯡ ꯆꯠꯊꯗꯨꯅ ꯂꯥꯛꯈꯤꯕꯅꯤ꯫ ꯇ꯭ꯔꯦꯅꯤꯡ ꯂꯣꯏꯔꯕ ꯄꯨꯂꯤꯁꯁꯤꯡ ꯑꯁꯤ ꯊꯥ ꯑꯁꯤꯒꯤ 19ꯗ ꯀꯪꯂꯥꯒꯤ ꯃꯅꯨꯡ ꯀꯥꯡꯖꯩꯕꯨꯡꯗ ꯄꯥꯡꯊꯣꯛꯈꯤꯕ ꯆꯤꯐ ꯃꯤꯅꯤꯁꯇꯔꯒꯤ ꯁꯒꯣꯜ ꯀꯥꯡꯖꯩ ꯀꯣꯝꯄꯤꯇꯤꯁꯟ ꯍꯧꯗꯣꯛꯄꯒꯤ ꯊꯧꯔꯝꯗ ꯁꯒꯣꯜ ꯇꯣꯡꯕ ꯄꯨꯂꯤꯁꯁꯤꯡ ꯃꯊꯧ ꯇꯧꯕ ꯍꯧꯍꯟꯈꯤ꯫ ꯊꯧꯔꯝ ꯑꯁꯤꯗ ꯆꯤꯐ ꯃꯤꯅꯤꯁꯇꯔꯅ ꯃꯅꯤꯄꯨꯔꯤ ꯄꯣꯅꯤꯁꯤꯡ ꯑꯁꯤꯕꯨ ꯌꯣꯛꯈꯠꯅꯕꯒꯤ ꯄꯥꯟꯗꯝꯗ ꯂꯩꯉꯥꯛꯅ ꯄꯥꯏꯈꯠꯂꯤꯕ ꯇꯣꯉꯥꯟ ꯇꯣꯉꯥꯟꯕ ꯊꯧꯔꯝꯁꯤꯡ ꯑꯁꯤꯕꯨ ꯃꯔꯤꯛ ꯆꯨꯝꯅ ꯃꯤꯌꯥꯝꯗ ꯈꯪꯍꯟꯈꯤꯕꯒ ꯂꯣꯏꯅꯅ ꯁꯒꯣꯜꯁꯤꯡ ꯑꯁꯤ ꯅꯤꯡꯊꯤꯅ ꯁꯤꯖꯤꯟꯅꯕꯤꯅꯕ ꯑꯃꯗꯤ ꯃꯈꯣꯏꯕꯨ ꯌꯣꯛꯈꯠꯅꯕꯒꯤ ꯄꯥꯟꯗꯝꯗ ꯄꯨꯂꯤꯁ ꯁ꯭ꯇꯦꯁꯟ ꯈꯨꯗꯤꯡꯗ ꯃꯅꯤꯄꯨꯔꯤ ꯁꯒꯣꯜ 10 10 ꯂꯣꯏꯅꯅꯕꯒꯤ ꯊꯧꯗꯥꯡꯁꯨ ꯁꯤꯟꯅꯈꯤꯕꯅꯤ꯫ ꯍꯥꯏꯔꯤꯕ ꯁꯒꯣꯜ ꯇꯣꯡꯕ ꯄꯨꯂꯤꯁ ꯄꯥꯔꯁꯅꯦꯜꯁꯤꯡ ꯑꯁꯤ ꯁꯉꯥꯏ ꯐꯦꯁꯇꯤꯚꯦꯜ ꯃꯅꯨꯡꯗ ꯉꯥꯛ ꯁꯦꯜꯂꯒ ꯐꯦꯁꯇꯤꯚꯦꯜ ꯑꯁꯤ ꯂꯣꯏꯔꯕ ꯃꯇꯨꯡꯗ ꯏꯝꯐꯥꯜꯒꯤ ꯃꯔꯨꯑꯣꯏꯕ ꯃꯐꯝꯁꯤꯡꯗꯁꯨ ꯉꯥꯛ ꯁꯦꯟꯕꯒꯤ ꯊꯕꯛ ꯆꯠꯊꯒꯅꯤ ꯍꯥꯏꯅ ꯐꯣꯡꯗꯣꯛꯈꯤꯕ ꯂꯩꯈ꯭ꯔꯕꯅꯤ꯫ ꯂꯩꯉꯥꯛꯅ ꯍꯟꯗꯛ ꯄꯥꯏꯈꯠꯂꯛꯂꯤꯕ ꯃꯅꯤꯄꯨꯔꯤ ꯄꯣꯅꯤ ꯌꯣꯛꯈꯠꯅꯕꯒꯤ ꯊꯧꯁꯤꯜ ꯑꯁꯤꯕꯨ ꯃꯥꯏꯀꯩ ꯀꯌꯥꯗꯒꯤ ꯃꯤꯌꯥꯝꯅ ꯅꯨꯡꯉꯥꯏꯕ ꯑꯃꯗꯤ ꯍꯔꯥꯎꯕ ꯐꯣꯡꯗꯣꯛꯅꯔꯛꯂꯤ꯫ ꯁꯥ ꯉꯥ ꯌꯣꯛꯈꯠꯅꯕꯒꯤ ꯊꯕꯛ ꯇꯧꯔꯤꯕ ꯄꯤꯄꯜ ꯐꯣꯔ ꯑꯦꯅꯤꯃꯦꯜ ꯃꯅꯤꯄꯨꯔꯅꯆꯤꯡꯕ ꯑꯣꯔꯒꯅꯥꯏꯖꯦꯁꯟꯁꯤꯡꯒꯤ ꯃꯥꯏꯀꯩꯗꯒꯤꯁꯨ ꯊꯧꯁꯤꯜ ꯑꯁꯤꯕꯨ ꯊꯥꯒꯠꯄ ꯐꯣꯡꯗꯣꯛꯄꯒ ꯂꯣꯏꯅꯅ ꯄꯨꯂꯤꯁꯅ ꯁꯤꯖꯤꯟꯅꯒꯗꯧꯔꯤꯕ ꯁꯒꯣꯜꯁꯤꯡ ꯑꯁꯤꯕꯨ ꯄꯨꯂꯤꯁ ꯄꯥꯔꯁꯅꯦꯜ ꯑꯃꯒꯨꯝ ꯆꯞ ꯆꯥꯅ ꯂꯣꯏꯅꯕꯤꯅꯕ ꯋꯥꯐꯝꯁꯨ ꯐꯣꯡꯗꯣꯛꯈꯤꯕ ꯂꯩꯈ꯭ꯔꯕꯅꯤ꯫ ꯑꯗꯨꯝ ꯑꯣꯏꯅꯃꯛ, ꯃꯤ ꯆꯤꯟꯈ꯭ꯔꯕ ꯏꯝꯐꯥꯜꯒꯤ ꯀꯩꯊꯦꯜ ꯃꯅꯨꯡ ꯑꯁꯤꯗ ꯁꯒꯣꯜ ꯇꯣꯡꯕ ꯄꯨꯂꯤꯁ ꯄꯥꯔꯁꯅꯦꯜꯁꯤꯡꯅ ꯃꯤꯌꯥꯝ ꯃꯔꯛꯇ ꯉꯥꯛ ꯁꯦꯟꯒꯗꯧꯔꯤꯕ ꯑꯁꯤꯗ ꯑꯁꯣꯏ ꯑꯉꯥꯝ ꯊꯣꯛꯇꯅꯕ ꯑꯀꯛꯅꯕ ꯀꯥꯡꯂꯣꯟ ꯈꯔꯁꯨ ꯁꯦꯝꯍꯟꯅꯤꯡꯕꯒꯤ ꯑꯄꯥꯝꯕ ꯃꯤꯌꯥꯝꯅ ꯐꯣꯡꯗꯣꯛꯅꯔꯛꯂꯤ꯫ ꯃꯊꯪ ꯆꯍꯤꯒꯤ ꯐꯦꯕ꯭ꯔꯨꯋꯥꯔꯤ ꯊꯥꯗ G20 ꯂꯩꯕꯥꯛꯁꯤꯡꯗꯒꯤ ꯄꯨꯟꯅ ꯗꯦꯂꯤꯒꯦꯠ 150ꯔꯣꯝ ꯃꯅꯤꯄꯨꯔꯗ ꯂꯥꯛꯇꯨꯅ ꯂꯣꯛꯇꯥꯛ ꯄꯥꯠꯀꯤ ꯐꯤꯕꯝ ꯌꯦꯡꯁꯤꯜꯂꯒꯗꯧꯔꯤ꯫ ꯃꯁꯤꯒꯤꯗꯃꯛ ꯌꯦꯡꯂꯒ ꯂꯣꯛꯇꯥꯛ ꯄꯥꯠ ꯑꯁꯤ ꯇꯔꯨ ꯇꯅꯥꯟꯅ ꯊꯝꯕꯒꯤ ꯇꯉꯥꯏꯐꯗꯕ ꯂꯩ꯫ ꯃꯔꯝ ꯑꯁꯤꯅ ꯄꯥꯠ ꯑꯁꯤ ꯁꯦꯡꯗꯣꯛꯅꯕ ꯈꯣꯡꯊꯥꯡ ꯂꯧꯈꯠꯂꯛꯄꯅꯤ꯫ ꯇꯦꯕꯜꯗ ꯐꯝꯂꯒ ꯂꯣꯛꯇꯥꯛ ꯀꯟꯕ ꯀꯥꯡꯕꯨꯅ ꯌꯦꯠꯄꯗꯒꯤ ꯄꯥꯠ ꯑꯁꯤ ꯄꯨꯡꯃꯥꯡ ꯃꯥꯡꯍꯜꯂꯝꯕꯅꯤ ꯍꯥꯏꯅ ꯆꯤꯐ ꯃꯤꯅꯤꯁꯇꯔ ꯑꯦꯟ ꯕꯤꯔꯦꯟꯅ ꯐꯣꯡꯗꯣꯛꯈ꯭ꯔꯦ꯫ ꯕꯤꯁꯅꯨꯄꯨꯔ ꯗꯤꯁꯇ꯭ꯔꯤꯛꯀꯤ ꯁꯦꯟꯗ꯭ꯔꯥꯗ ꯉꯔꯥꯡ ꯄꯥꯡꯊꯣꯛꯈꯤꯕ ꯂꯣꯛꯇꯥꯛ ꯄꯥꯠ ꯁꯦꯡꯕꯗ ꯁꯤꯖꯤꯟꯅꯒꯗꯕ ꯅꯧꯅ ꯊꯨꯡꯂꯈꯤꯕ ꯍꯥꯏꯗ꯭ꯔꯣꯂꯤꯛ ꯑꯦꯛꯁꯀꯥꯚꯦꯇꯔꯁꯤꯡ ꯁꯤꯖꯤꯟꯅꯕ ꯍꯧꯗꯣꯛꯄꯒ ꯃꯔꯤ ꯂꯩꯅꯅ ꯄꯥꯡꯊꯣꯛꯄ ꯊꯧꯔꯝꯗ ꯆꯤꯐ ꯃꯤꯅꯤꯁꯇꯔꯅ ꯍꯥꯏ, ꯂꯣꯛꯇꯥꯛ ꯄꯥꯠ ꯑꯁꯤ ꯂꯩꯇꯕ ꯃꯇꯝꯗ ꯑꯩꯈꯣꯏ ꯂꯩꯔꯔꯣꯏ꯫ ꯂꯣꯛꯇꯥꯛ ꯄꯥꯠ ꯀꯪꯈꯤꯕ ꯍꯥꯏꯕꯁꯤ ꯃꯅꯤꯄꯨꯔꯒꯤ ꯇꯝꯄꯥꯛꯇ ꯏꯁꯤꯡ ꯂꯩꯇ꯭ꯔꯦ ꯍꯥꯏꯕꯅꯤ꯫ ꯏꯁꯤꯡ ꯌꯥꯎꯗꯅ ꯑꯩꯈꯣꯏꯅ ꯀꯩꯗꯧꯉꯩꯗ ꯍꯤꯡꯕ ꯉꯝꯂꯣꯏ꯫ ꯃꯔꯝ ꯑꯁꯤꯅ ꯄꯥꯠ ꯑꯁꯤꯕꯨ ꯀꯟꯕ ꯍꯥꯏꯕꯁꯤ ꯑꯩꯈꯣꯏꯒꯤ ꯇꯧꯗ꯭ꯔꯕ ꯌꯥꯗ꯭ꯔꯕ ꯏꯊꯧꯅꯤ ꯍꯥꯏꯅ ꯈꯟꯕ ꯇꯥꯏ꯫ ꯂꯣꯛꯇꯥꯛ ꯄꯥꯠ ꯀꯟꯅꯅꯕꯒꯤꯗꯃꯛ ꯍꯥꯟꯅꯗꯒꯤ ꯂꯩꯖꯔꯛꯂꯕ ꯂꯣꯛꯇꯥꯛ ꯄꯥꯠꯀꯤ ꯂꯝꯈꯩ ꯑꯁꯤ ꯅꯤꯡꯊꯤꯅ ꯗꯤꯃꯥꯔꯀꯦꯁꯟ ꯇꯧꯕ ꯃꯊꯧ ꯇꯥꯏ꯫ ꯇꯔꯨ ꯇꯅꯥꯟꯕ ꯑꯃꯁꯨꯡ ꯌꯦꯡꯕꯗ ꯌꯥꯝꯅ ꯐꯖꯕ ꯑꯃꯁꯨꯡ ꯄꯣꯂꯨꯁꯟ ꯂꯩꯇꯕ ꯄꯥꯠ ꯑꯃ ꯑꯣꯏꯍꯟꯅꯅꯕ ꯍꯣꯠꯅꯕꯗ ꯑꯩꯈꯣꯏ ꯈꯨꯗꯤꯡꯃꯛꯀꯤ ꯊꯧꯗꯥꯡ ꯌꯥꯝꯅ ꯆꯥꯎꯏ꯫ ꯃꯁꯤꯒꯤꯗꯃꯛ ꯂꯩꯉꯥꯛꯅ ꯀꯦꯕꯤꯅꯦꯠ ꯁꯕ ꯀꯃꯤꯇꯤ ꯑꯃ ꯁꯦꯝꯂꯒ ꯄꯥꯠ ꯑꯁꯤ ꯀꯟꯅꯅꯕ ꯈꯣꯡꯊꯥꯡ ꯆꯪꯁꯤꯟꯕ ꯍꯧꯔꯛꯈꯤꯕꯅꯤ ꯍꯥꯏꯅ ꯆꯤꯐ ꯃꯤꯅꯤꯁꯇꯔꯅ ꯃꯈꯥ ꯇꯥꯅ ꯐꯣꯡꯗꯣꯛꯈꯤ꯫ ꯁꯨꯞꯅꯇꯒꯤ 5.6 ꯈꯛꯇꯗ ꯍꯥꯈꯤꯕ ꯌꯨꯍꯥ ꯑꯣꯏꯔꯒꯁꯨ ꯁꯦꯀꯦꯟ ꯈꯔ ꯆꯨꯞꯅ ꯂꯦꯞꯇꯅ ꯅꯤꯛꯈꯤꯕꯅ ꯃꯔꯝ ꯑꯣꯏꯔꯗꯨꯅ ꯁꯤꯁꯃꯤꯀꯦꯂꯤ ꯑꯦꯛꯇꯤꯚ ꯖꯣꯟ ꯑꯣꯏꯕꯗꯒꯤ ꯏꯟꯗꯣꯅꯦꯁꯤꯌꯥꯒꯤ ꯃꯤꯌꯥꯝꯅ ꯃꯈꯣꯏꯒꯤ ꯃꯔꯝꯗꯝꯕꯨ ꯄꯦꯁꯤꯐꯤꯛ ꯔꯤꯡ ꯑꯣꯐ ꯐꯥꯌꯔ ꯍꯥꯏꯅ ꯈꯪꯅꯔꯛꯂꯕ ꯃꯇꯨꯡ, ꯉꯔꯥꯡ ꯅꯨꯡꯊꯤꯜ ꯍꯥꯈꯤꯕ ꯌꯨꯍꯥꯗ ꯅꯨꯄꯤ ꯑꯉꯥꯡ ꯌꯥꯎꯅ ꯌꯥꯝꯗ꯭ꯔꯕꯗ ꯃꯤꯑꯣꯏ 46ꯀꯤ ꯄꯨꯟꯁꯤ ꯃꯥꯡꯈ꯭ꯔꯦ, ꯑꯗꯨꯒ ꯑꯇꯣꯞꯄ ꯃꯤꯑꯣꯏ 700 ꯍꯦꯟꯕꯅ ꯁꯣꯛꯇꯨꯅ ꯍꯣꯁꯄꯤꯇꯥꯜꯗ ꯊꯋꯥꯏꯒꯤꯗꯃꯛ ꯂꯥꯟꯊꯦꯡꯅꯈ꯭ꯔꯦ꯫ ꯊꯧꯗꯣꯛ ꯑꯁꯤ ꯏꯟꯗꯣꯅꯦꯁꯤꯌꯥꯒꯤ ꯀꯦꯄꯤꯇꯦꯜ ꯁꯤꯇꯤ ꯖꯀꯥꯔꯇꯥꯗꯒꯤ ꯈꯥ ꯅꯣꯡꯄꯣꯛꯇ ꯀꯤꯂꯣꯃꯤꯇꯔ 75 ꯔꯣꯝ ꯂꯥꯞꯅ ꯂꯩꯕ ꯁꯤꯌꯥꯟꯖꯨꯔ ꯀꯧꯕ ꯃꯐꯝ ꯑꯃꯗ ꯊꯣꯛꯈꯤꯕꯅꯤ꯫ ꯂꯩꯕꯥꯛ ꯑꯁꯤꯒꯤ ꯋꯦꯗꯔ ꯑꯦꯟ ꯖꯤꯑꯣꯐꯤꯖꯤꯛꯁ ꯑꯦꯖꯦꯟꯁꯤꯅ ꯐꯣꯡꯗꯣꯛꯈꯤꯕꯒꯤ ꯃꯇꯨꯡ ꯏꯟꯅ, ꯊꯧꯗꯣꯛ ꯑꯁꯤ ꯀꯤꯂꯣꯃꯤꯇꯔ 10 ꯔꯣꯝ ꯂꯨꯕ ꯃꯐꯝꯗꯒꯤ ꯍꯧꯔꯛꯈꯤꯕꯅꯤ꯫ ꯈꯪꯍꯧꯗꯅ ꯁꯦꯀꯦꯟ ꯈꯔ ꯆꯨꯞꯅ ꯅꯤꯛꯂꯛꯄꯗꯒꯤ ꯌꯨꯝ ꯀꯌꯥꯒꯤ ꯐꯛꯂꯥꯡꯁꯤꯡ ꯀꯤꯟꯊꯔꯛꯇꯨꯅ ꯑꯀꯥꯏ ꯑꯇꯣꯏ ꯊꯣꯛꯈꯤ꯫ ꯈ꯭ꯋꯥꯏꯗꯒꯤ ꯆꯥꯎꯅ ꯑꯃꯥꯡ ꯑꯇꯥ ꯊꯣꯛꯈꯤꯕꯁꯤꯡꯒꯤ ꯃꯅꯨꯡꯗ ꯊꯧꯗꯣꯛ ꯊꯣꯛꯂꯤꯕ ꯃꯐꯝ ꯑꯁꯤꯗ ꯂꯩꯕ ꯏꯁꯂꯥꯃꯤꯛ ꯕꯣꯔꯗꯤꯡ ꯁ꯭ꯀꯨꯜ ꯑꯃꯁꯨ ꯌꯥꯎꯈꯤ꯫ ꯊꯧꯗꯣꯛ ꯑꯁꯤꯗ ꯑꯀꯥꯏ ꯑꯇꯣꯏ ꯅꯪꯂꯕ ꯌꯨꯝꯒꯤ ꯃꯆꯥꯛꯁꯤꯡꯅ ꯅꯟꯁꯤꯟꯕꯗꯒꯤ ꯁꯣꯛꯂꯕ ꯃꯤꯑꯣꯏ ꯄꯨꯝꯅꯃꯛ ꯁꯤꯌꯥꯟꯖꯨꯔ ꯔꯤꯖꯅꯦꯜ ꯍꯣꯁꯄꯤꯇꯥꯜꯗ ꯄꯨꯈꯠꯇꯨꯅ ꯂꯥꯏꯀꯟꯅꯈꯤ꯫ ꯑꯗꯨꯝ ꯑꯣꯏꯅꯃꯛ, ꯁꯣꯛꯂꯕꯁꯤꯡꯒꯤ ꯃꯅꯨꯡꯗꯒꯤ ꯃꯤꯑꯣꯏ 46ꯀꯤ ꯄꯨꯟꯁꯤ ꯃꯥꯡꯂꯒ ꯑꯇꯣꯞꯄ ꯃꯤꯑꯣꯏ 700 ꯍꯦꯟꯕꯅ ꯊꯋꯥꯏꯒꯤꯗꯃꯛꯇ ꯍꯧꯖꯤꯛ ꯂꯥꯌꯦꯡ ꯆꯠꯊꯔꯤ꯫ Joint Coordination Committee of Wildlife and Biodiversity, JCCWB, ꯃꯅꯤꯄꯨꯔꯒꯤ ꯃꯁꯥ ꯑꯃ ꯑꯣꯏꯔꯤꯕ Wildlife and Biodiversity Conservation Committee Manipur ꯑꯃꯁꯨꯡ ꯌꯨꯅꯤꯛ ꯋꯥꯏꯜꯗꯂꯥꯏꯐ ꯄ꯭ꯔꯤꯖꯥꯔꯚꯦꯁꯟ ꯀꯃꯤꯇꯤ ꯃꯅꯤꯄꯨꯔꯒꯤ ꯑꯄꯨꯟꯕ ꯊꯧꯃꯤꯁꯤꯡꯅ ꯉꯔꯥꯡ ꯅꯣꯡꯉꯥꯜꯂꯝꯗꯥꯏꯗ ꯊꯧꯕꯥꯜ ꯗꯤꯁꯇ꯭ꯔꯤꯛꯀꯤ ꯏꯀꯣꯄꯥꯠꯇ ꯃꯁꯛ ꯈꯪꯗꯕ ꯂꯝꯍꯦꯟ ꯇꯨꯝꯍꯦꯟꯕ ꯃꯤꯑꯣꯏꯁꯤꯡꯅ ꯎꯆꯦꯛ ꯐꯥꯅꯅꯕꯒꯤꯗꯃꯛ ꯊꯥꯛꯂꯝꯕ ꯂꯥꯡ ꯅꯤꯄꯥꯟ ꯐꯥꯒꯠꯈꯤꯕꯒ ꯂꯣꯏꯅꯅ ꯂꯥꯡꯗ ꯊꯨꯔꯝꯕ ꯃꯤꯔꯝꯗꯒꯤ ꯄꯥꯏꯔꯛꯄ ꯑꯇꯥꯡꯕ ꯉꯥꯅꯨ ꯃꯤꯠꯉꯧꯕꯤ ꯑꯃ ꯇꯦꯛꯇ ꯀꯥꯏꯗꯅ ꯀꯟꯕꯤꯔꯒ ꯊꯥꯗꯣꯛꯈ꯭ꯔꯦ꯫ ꯉꯔꯥꯡꯒꯤ ꯊꯧꯗꯣꯛ ꯑꯁꯤꯒꯤ ꯃꯇꯥꯡꯗ JCCWB ꯃꯅꯤꯄꯨꯔꯒꯤ ꯀꯟꯚꯦꯅꯔ ꯅꯤꯡꯊꯧꯖꯝ ꯔꯣꯃꯦꯁꯅ ꯐꯣꯡꯗꯣꯔꯛꯄꯗ, ꯊꯧꯕꯥꯜ ꯗꯤꯁꯇ꯭ꯔꯤꯛꯀꯤ ꯏꯀꯣꯄꯥꯠꯇ ꯂꯥꯡ ꯊꯥꯛꯇꯨꯅ ꯎꯆꯦꯛ ꯐꯥꯔꯦ ꯍꯥꯏꯕꯒꯤ ꯄꯥꯎ JCCWBꯒꯤ ꯊꯧꯃꯤꯁꯤꯡꯅ ꯐꯪꯕꯗꯒꯤ ꯉꯔꯥꯡ ꯅꯣꯡꯉꯥꯜꯂꯝꯗꯥꯏ ꯄꯨꯡ 2:30ꯔꯣꯝ ꯇꯥꯔꯛꯄꯗ ꯑꯄꯨꯟꯕ ꯇꯤꯝ ꯑꯁꯤꯅ ꯃꯐꯝ ꯑꯗꯨꯗ ꯆꯪꯁꯤꯜꯂꯒ ꯂꯥꯡ ꯊꯥꯛꯂꯝꯕ ꯃꯤꯑꯣꯏꯁꯤꯡ ꯑꯗꯨ ꯐꯥꯅꯅꯕ ꯍꯣꯠꯅꯈꯤ꯫ ꯁꯥ ꯎꯆꯦꯛ ꯑꯃꯗꯤ ꯃꯍꯧꯁꯥꯒꯤ ꯐꯤꯕꯝ ꯀꯟꯅꯅꯕ ꯍꯣꯠꯅꯕꯅ ꯄꯥꯟꯗꯝ ꯑꯣꯏꯔꯤꯕ ꯂꯝꯗꯝ ꯑꯁꯤꯒꯤ ꯇꯣꯉꯥꯟ ꯇꯣꯉꯥꯟꯕ ꯂꯨꯞ ꯀꯌꯥꯒꯤ ꯑꯄꯨꯟ ꯂꯨꯞ ꯑꯃ ꯑꯣꯏꯔꯤꯕ JCCWB, ꯃꯅꯤꯄꯨꯔꯒꯤ ꯊꯧꯃꯤꯁꯤꯡ, WBCC Manipur ꯑꯃꯗꯤ WLPC Manipur ꯌꯥꯎꯅ ꯋꯥꯏꯜ ꯂꯥꯏꯐ ꯀꯟꯖꯥꯔꯚꯦꯁꯟ ꯀꯃꯤꯇꯤ ꯃꯅꯤꯄꯨꯔꯒꯤ ꯑꯄꯨꯟꯕ ꯇꯤꯝ ꯑꯁꯤꯅ ꯂꯝꯂꯛꯀꯤ ꯁꯥ ꯎꯆꯦꯛ ꯀꯟꯁꯤ, ꯑꯀꯣꯏꯕꯒꯤ ꯐꯤꯕꯝ ꯉꯥꯛ ꯁꯦꯟꯁꯤ ꯍꯥꯏꯅ ꯆꯍꯤ ꯈꯔꯒꯤ ꯃꯃꯥꯡꯗꯒꯤ ꯂꯤꯁꯥꯡ ꯁꯤꯠꯅ ꯆꯠꯊꯔꯛꯄ ꯀꯦꯝꯄꯦꯟꯒꯤ ꯃꯅꯨꯡ ꯆꯟꯅ ꯎꯆꯦꯛ ꯐꯥꯅꯅꯕ ꯊꯥꯛꯂꯝꯕ ꯂꯥꯡꯁꯤꯡ ꯐꯥꯒꯠꯄꯒꯤ ꯈꯣꯡꯖꯪ ꯑꯗꯨ ꯆꯪꯁꯤꯟꯕꯅꯤ ꯍꯥꯏꯈꯤ꯫ 11ꯁꯨꯕ ꯃꯅꯤꯄꯨꯔ ꯁꯉꯥꯏ ꯐꯦꯁꯇꯤꯚꯦꯜꯒꯤꯗꯃꯛ ꯃꯣꯏꯔꯥꯡ ꯈꯨꯅꯧꯗ ꯅꯧꯅ ꯁꯦꯝꯒꯠꯈꯤꯕ ꯏꯊꯅꯤꯛ ꯄꯥꯔꯛꯇ ꯉꯔꯥꯡ ꯃꯅꯤꯄꯨꯔꯒꯤ ꯈ꯭ꯋꯥꯏꯗꯒꯤ ꯆꯥꯎꯔꯕ ꯀꯨꯝꯍꯩ ꯑꯁꯤ ꯍꯔꯥꯎ ꯇꯌꯥꯝꯕꯒ ꯂꯣꯏꯅꯅ ꯍꯧꯗꯣꯛꯈ꯭ꯔꯕꯁꯨ, ꯄꯥꯔꯛ ꯑꯁꯤꯒꯤ ꯃꯅꯨꯡꯗ ꯂꯩꯔꯤꯕ ꯃꯅꯤꯄꯨꯔꯒꯤ ꯐꯨꯔꯨꯞ ꯀꯥꯡꯂꯨꯞ ꯄꯨꯝꯅꯃꯛꯀꯤ ꯌꯨꯝꯁꯤꯡꯒꯤ ꯃꯅꯨꯡꯗ ꯌꯥꯎꯔꯤꯕ ꯃꯩꯇꯩ ꯌꯨꯝꯖꯥꯎꯒꯤꯗꯤ ꯌꯨꯝꯁꯥꯗ ꯀꯌꯥꯠꯂꯣꯟ ꯌꯥꯎꯗꯕꯅ ꯇꯨꯔꯤꯁꯁꯤꯡꯅ ꯍꯪꯂꯛꯄ ꯋꯥꯍꯪꯁꯤꯡꯒꯤ ꯄꯥꯎꯈꯨꯝ ꯈꯨꯝꯐꯝ ꯈꯪꯗꯕꯒꯤ ꯑꯋꯥꯕ ꯃꯥꯌꯣꯛꯅꯔꯦ ꯍꯥꯏꯅ ꯀꯦꯒꯦ ꯃꯣꯏꯔꯥꯡ ꯀꯟꯕ ꯂꯨꯞꯀꯤ ꯊꯧꯄꯨꯔꯦꯜ ꯒꯧꯔꯣ ꯃꯣꯏꯔꯥꯡꯊꯦꯝꯅ ꯐꯣꯡꯗꯣꯔꯛꯂꯤ꯫ ꯃꯩꯇꯩ ꯌꯨꯝꯁꯥ ꯑꯁꯤ ꯍꯧꯖꯤꯛ ꯂꯩꯔꯝꯂꯤꯕ ꯐꯤꯕꯝ ꯑꯁꯤꯗꯤ ꯅꯨꯡꯉꯥꯏꯇꯕ ꯄꯣꯛꯏ꯫ ꯃꯔꯝꯗꯤ ꯃꯩꯇꯩꯒꯤ ꯌꯨꯝꯖꯥꯎꯗꯤ ꯅꯣꯡꯄꯣꯛꯂꯣꯝꯗ ꯑꯣꯜꯂꯒ ꯁꯥꯟꯅꯕ ꯉꯥꯛꯇꯅꯤ꯫ ꯃꯩꯇꯩꯒꯤ ꯑꯁꯦꯡꯕ ꯌꯨꯝꯗꯤ ꯌꯨꯝꯁꯥ ꯑꯁꯤꯗ ꯃꯄꯥꯟꯒꯤ ꯑꯣꯏꯕ ꯀꯌꯥꯠꯂꯣꯟ ꯑꯃꯁꯨꯡ ꯅꯨꯡꯒꯤ ꯑꯣꯏꯕ ꯀꯌꯥꯠꯂꯣꯟ ꯀꯌꯥ ꯋꯥꯍꯟꯊꯣꯛ ꯌꯥꯎꯅ ꯂꯩꯕꯅ ꯁꯦꯝꯂꯕ ꯃꯇꯨꯡꯗ ꯑꯁꯦꯡꯕ ꯁꯛꯇꯝ ꯐꯪꯒꯗꯕꯅꯤ꯫ ꯃꯄꯥꯟꯒꯤ ꯌꯦꯡꯕꯗ ꯂꯥꯏꯈꯟ ꯇꯥꯕ ꯌꯨꯝꯖꯥꯎ ꯑꯣꯏꯔꯒꯁꯨ ꯌꯨꯝꯖꯥꯎ ꯑꯁꯤꯒꯤ ꯃꯅꯨꯡꯗ ꯂꯩꯒꯗꯕ ꯀꯌꯥꯠꯁꯤꯡꯗꯤ ꯌꯥꯎꯗ꯭ꯔꯦ ꯍꯥꯏꯔꯛꯈꯤ꯫ ꯃꯔꯝ ꯑꯁꯤꯅ ꯃꯊꯪ ꯆꯍꯤꯒꯤ ꯁꯉꯥꯏ ꯐꯦꯁꯇꯤꯚꯦꯜꯗꯗꯤ ꯑꯈꯪ ꯑꯍꯩꯁꯤꯡ ꯀꯌꯥꯒ ꯇꯥꯟꯅꯔꯒ ꯃꯩꯇꯩ ꯌꯨꯝꯖꯥꯎ ꯁꯥꯕꯤꯌꯨ, ꯂꯝ ꯀꯣꯏꯕ ꯃꯌꯥꯝ ꯂꯥꯛꯇꯨꯅ ꯌꯦꯡꯂꯕꯗ ꯌꯨꯝꯖꯥꯎ ꯑꯁꯤꯒꯤ ꯃꯔꯝꯗ ꯃꯔꯤꯛ ꯆꯨꯝꯅ ꯄꯥꯎꯗꯝꯖꯕ ꯉꯝꯅꯅꯕꯒꯤꯗꯃꯛ ꯁꯦꯝꯖꯤꯟ ꯁꯥꯖꯤꯟꯅꯍꯟꯅꯤꯡꯏ, ꯑꯗꯨꯒ ꯃꯥꯏꯑꯣꯟꯁꯨ ꯆꯨꯝꯊꯣꯛꯍꯟꯅꯤꯡꯏ ꯍꯥꯏꯈꯤ꯫ ꯃꯩꯇꯩ ꯌꯨꯝꯖꯥꯎ ꯑꯁꯤꯕꯨ ꯌꯦꯡꯂꯕꯁꯤꯡꯅ ꯌꯨꯝ ꯑꯁꯤ ꯎꯈꯤꯗꯕ ꯀꯨꯏꯔꯦ, ꯌꯥꯝꯅ ꯅꯨꯡꯁꯤ ꯍꯥꯏꯅ ꯐꯣꯡꯗꯣꯛꯅꯔꯝꯕ ꯉꯥꯛꯇꯅꯤ꯫ ꯑꯗꯨꯕꯨ ꯑꯈꯪꯕꯁꯤꯡꯅ ꯌꯨꯝ ꯃꯅꯨꯡꯗ ꯆꯪꯂꯛꯂꯒ ꯍꯪꯂꯛꯄꯗꯗꯤ ꯂꯩꯐꯝ ꯊꯣꯛꯄ ꯃꯩꯇꯩ ꯌꯨꯝꯖꯥꯎꯒꯤ ꯀꯌꯥꯠꯂꯣꯟ ꯌꯥꯎꯗꯕꯅ ꯈꯨꯝꯐꯝ ꯈꯪꯗ꯭ꯔꯦ ꯍꯥꯏꯈꯤ꯫ ꯑꯃꯔꯣꯝꯗ ꯀꯦꯒꯦ ꯃꯣꯏꯔꯥꯡ ꯀꯟꯕ ꯂꯨꯞꯀꯤ ꯖꯦꯅꯔꯦꯜ ꯁꯦꯀ꯭ꯔꯦꯇꯔꯤ ꯁꯩꯇꯖꯤꯠ ꯃꯉꯥꯡꯅꯁꯨ ꯑꯇꯦꯟꯕ ꯃꯇꯝꯗ ꯁꯥꯈꯤꯕꯅ ꯃꯣꯏꯔꯥꯡꯒꯤ MLAꯅ ꯃꯩꯇꯩ ꯌꯨꯝꯖꯥꯎ ꯑꯁꯤ ꯌꯦꯡꯁꯤꯟꯕꯤꯌꯨ ꯍꯥꯏꯔꯛꯄꯗꯒꯤ ꯌꯦꯡꯁꯤꯟꯕ ꯐꯪꯈꯤ꯫ ꯃꯗꯨꯁꯨ ꯅꯨꯃꯤꯠ ꯅꯤꯅꯤ ꯈꯛꯇꯒꯤ ꯃꯇꯝꯗꯅꯤ꯫ ꯌꯦꯡꯁꯤꯟꯈꯤꯕ ꯃꯇꯝꯗ ꯏ ꯀꯨꯞꯂꯝꯗ꯭ꯔꯤ꯫ ꯑꯗꯨꯕꯨ ꯌꯨꯝꯖꯥꯎ ꯑꯁꯤꯗꯤ ꯑꯋꯥꯡ ꯑꯣꯜꯂꯒ ꯁꯥꯔꯝꯂꯦ꯫ ꯂꯣꯏꯅꯅ ꯏꯄꯥ ꯏꯄꯨꯁꯤꯡꯒꯤ ꯍꯥꯛꯇꯛꯇꯒꯤ ꯆꯠꯅꯔꯛꯄꯒꯤ ꯃꯇꯨꯡ ꯏꯟꯅ ꯌꯨꯝꯖꯥꯎ ꯑꯁꯤꯒꯤ ꯂꯩꯐꯝ ꯊꯣꯛꯄ ꯀꯥꯈꯜꯁꯤꯡꯁꯨ ꯌꯥꯎꯔꯝꯗ꯭ꯔꯦ꯫ ꯌꯨꯝꯖꯥꯎ ꯑꯁꯤꯒꯤ ꯃꯥꯏꯑꯣꯟ ꯑꯣꯟꯅꯅ ꯁꯥꯔꯕꯅꯤꯅ ꯌꯨꯝ ꯑꯁꯤꯒꯤ ꯃꯅꯨꯡꯗ ꯂꯩꯒꯗꯕ ꯁꯅꯥꯃꯍꯤ, ꯂꯥꯏꯅꯤꯡꯊꯧ ꯑꯃꯁꯨꯡ ꯂꯩꯃꯔꯦꯜꯒꯤ ꯑꯣꯏꯕ ꯋꯥꯐꯝꯁꯨ ꯌꯥꯎꯗ꯭ꯔꯦ ꯍꯥꯏꯔꯤ꯫ ꯃꯍꯥꯛꯅ ꯃꯈꯥ ꯇꯥꯅ ꯍꯥꯏ, ꯃꯩꯇꯩꯒꯤ ꯌꯨꯝꯖꯥꯎ ꯍꯥꯏꯕꯁꯤ ꯇꯨꯝꯕ ꯍꯧꯒꯠꯂꯛꯄꯗ ꯌꯣꯏ ꯃꯌꯥꯏ ꯅꯨꯃꯤꯠ ꯈꯨꯔꯨꯝꯖꯕꯁꯤ ꯅꯣꯡꯄꯣꯛꯇ ꯑꯣꯜꯂꯒ ꯈꯨꯔꯨꯝꯕꯒꯤ ꯆꯠꯅꯕꯤ ꯂꯩꯔꯛꯂꯤꯕꯅꯤ꯫ ꯑꯗꯨꯕꯨ ꯌꯨꯝꯁꯥ ꯑꯁꯤꯅ ꯑꯋꯥꯡ ꯑꯣꯜꯂꯒ ꯁꯥꯔꯝꯕꯅ ꯃꯩꯇꯩ ꯌꯨꯝꯖꯥꯎ ꯑꯣꯏꯕꯒꯤ ꯃꯥꯏꯑꯣꯟꯗ ꯂꯥꯜꯂꯦ꯫ ꯑꯋꯥꯡ ꯑꯣꯜꯂꯒ ꯁꯥꯔꯕꯅꯤꯅ ꯁꯟꯊꯣꯡꯒꯤ ꯁꯔꯨꯛꯁꯤ ꯑꯣꯏꯔꯣꯝꯗ ꯂꯩꯔꯦ꯫ ꯂꯥꯏꯅꯤꯡꯊꯧꯅ ꯑꯣꯏꯔꯣꯝꯗ ꯂꯩꯔꯛꯄꯁꯤꯅ ꯆꯥꯛꯈꯨꯝꯁꯨ ꯑꯃꯨꯛ ꯑꯣꯟꯅꯔꯛꯄꯅ ꯃꯤꯌꯥꯝꯅ ꯍꯪꯂꯛꯄꯗ ꯈꯨꯝꯕ ꯋꯥꯔꯦ꯫ ꯃꯔꯝ ꯑꯁꯤꯅ ꯑꯁꯤꯒꯨꯝꯕ ꯑꯁꯤ ꯑꯃꯨꯛ ꯍꯟꯅ ꯊꯣꯛꯇꯅꯕ ꯁꯦꯝꯗꯣꯛ ꯁꯥꯗꯣꯛꯍꯟꯅꯤꯡꯏ ꯍꯥꯏꯔꯛꯈꯤ꯫ ꯃꯗꯨꯅ ꯇꯨꯔꯤꯁꯁꯤꯡꯅ ꯃꯩꯇꯩ ꯌꯨꯝꯖꯥꯎꯒꯤ ꯃꯇꯥꯡꯗ ꯍꯪꯂꯛꯄꯗ ꯑꯁꯦꯡꯕ ꯑꯃꯁꯨꯡ ꯑꯆꯨꯝꯕ ꯄꯥꯎꯈꯨꯝꯁꯤꯡ ꯄꯤꯕ ꯉꯝꯒꯅꯤ ꯍꯥꯏꯅꯁꯨ ꯐꯣꯡꯗꯣꯔꯛꯈꯤ꯫ ꯉꯔꯥꯡ ꯅꯨꯡꯊꯤꯜ ꯄꯨꯡ 1:30ꯔꯣꯝ ꯇꯥꯔꯛꯄꯗ ꯁꯤꯡꯖꯃꯩ ꯃꯈꯥ ꯅꯥꯎꯔꯦꯝ ꯂꯩꯀꯥꯏꯗ ꯂꯩꯕ ꯒꯥꯔꯤꯒꯤ ꯕꯣꯗꯤ ꯁꯦꯝꯐꯝ ꯋꯥꯔꯛꯁꯣꯞ ꯑꯃ ꯈꯪꯍꯧꯗꯅ ꯍꯧꯔꯛꯄ ꯃꯩꯅ ꯆꯥꯛꯈ꯭ꯔꯦ꯫ ꯑꯗꯨꯝ ꯑꯣꯏꯅꯃꯛ, ꯐꯥꯌꯔ ꯁꯥꯔꯚꯤꯁ ꯂꯥꯛꯇꯨꯅ ꯃꯇꯝ ꯆꯥꯅ ꯃꯩ ꯃꯨꯊꯠꯄꯗꯒꯤ ꯀꯥ ꯍꯦꯟꯅ ꯑꯃꯥꯡ ꯑꯇꯥ ꯊꯣꯛꯈꯤꯗ꯭ꯔꯦ ꯍꯥꯏꯔꯤ꯫ ꯋꯥꯔꯛꯁꯣꯞ ꯑꯁꯤ ꯁꯤꯡꯖꯃꯩ ꯑꯣꯏꯅꯥꯝ ꯊꯤꯉꯦꯜꯗꯒꯤ ꯈꯨꯃꯟꯊꯦꯝ ꯑꯦꯀꯦꯟꯗ꯭ꯔꯖꯤꯠ, ꯆꯍꯤ 60 ꯍꯥꯏꯔꯤꯕ ꯃꯤꯑꯣꯏ ꯑꯁꯤꯒꯤꯅꯤ ꯍꯥꯏꯔꯤ꯫ ꯍꯧꯖꯤꯛ ꯍꯧꯖꯤꯛ ꯁꯉꯥꯏꯒꯤ ꯌꯥꯔꯦꯛꯐꯝ ꯑꯃꯗꯤ ꯆꯥꯛꯇꯥꯐꯝ ꯑꯣꯏꯔꯤꯕ ꯀꯩꯕꯨꯜ ꯂꯝꯖꯥꯎ ꯅꯦꯁꯅꯦꯜ ꯄꯥꯔꯛ ꯑꯁꯤ ꯃꯔꯝ ꯀꯌꯥꯗꯒꯤ ꯆꯍꯤ ꯈꯔꯒꯤ ꯃꯇꯨꯡꯗ ꯁꯉꯥꯏ ꯂꯩꯇꯕ ꯄꯥꯔꯛ ꯑꯃ ꯑꯣꯏꯍꯧꯔꯒꯅꯤ ꯍꯥꯏꯕꯒꯤ ꯃꯤꯄꯥꯏꯕ ꯄꯣꯛꯅꯔꯛꯄ ꯑꯁꯤꯗ ꯂꯩꯕꯥꯛ ꯃꯤꯌꯥꯝꯗ ꯁꯉꯥꯏ ꯀꯜꯍꯧꯗꯕ ꯌꯥꯗꯦ ꯍꯥꯏꯅ ꯂꯩꯉꯥꯛꯅꯁꯨ ꯁꯉꯥꯏ ꯀꯟꯅꯅꯕꯒꯤ ꯄꯥꯟꯗꯝꯗ ꯁꯉꯥꯏ ꯐꯦꯁꯇꯤꯚꯦꯜ ꯍꯥꯏꯅ ꯆꯍꯤ ꯈꯨꯗꯤꯡ ꯄꯥꯡꯊꯣꯔꯛꯂꯤꯕ ꯑꯁꯤꯗ ꯍꯦꯟꯅ ꯂꯩꯕꯥꯛ ꯃꯤꯌꯥꯝꯗ ꯁꯉꯥꯏ ꯀꯟꯅꯅꯕ ꯄꯥꯎꯖꯦꯜ ꯄꯨꯕ ꯑꯃꯗꯤ ꯁꯉꯥꯏ ꯀꯟꯅꯅꯕ ꯏꯍꯧ ꯑꯃ ꯁꯥꯒꯠꯄ ꯉꯝꯅꯅꯕꯒꯤ ꯄꯥꯟꯗꯝꯗ ꯁꯉꯥꯏ ꯑꯦꯟꯊꯦꯝ ꯌꯥꯔꯧ ꯁꯉꯥꯏ ꯗ ꯂꯣꯁ ꯀꯤꯡꯗꯝ ꯍꯥꯏꯕ ꯏꯁꯩ ꯑꯁꯤ ꯄꯨꯊꯣꯛꯄꯅꯤ ꯍꯥꯏꯅ ꯁꯛꯅꯥꯏꯔꯕ ꯁꯩꯁꯛꯄ ꯔꯟꯕꯤꯔ ꯊꯧꯅꯥꯅ ꯐꯣꯡꯗꯣꯛꯈ꯭ꯔꯦ꯫ ꯃꯈꯥ ꯇꯥꯔꯛꯄꯗ ꯃꯄꯥꯟꯒꯤ ꯑꯣꯏꯕ ꯄꯥꯎ ꯈꯔꯗꯪ ꯄꯤꯖꯔꯤ꯫ ꯂꯩꯕꯥꯛ ꯑꯁꯤꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯀꯣꯡꯒ꯭ꯔꯦꯁꯀꯤ ꯍꯥꯟꯅꯒꯤ ꯄ꯭ꯔꯁꯤꯗꯦꯟꯠ ꯔꯥꯍꯨꯜ ꯒꯥꯟꯙꯤꯕꯨ ꯍꯨꯜꯂꯗꯨꯅ ꯍꯧꯖꯤꯛ ꯍꯧꯖꯤꯛ ꯔꯥꯍꯨꯜ ꯒꯥꯟꯙꯤꯅ ꯂꯨꯆꯤꯡꯗꯨꯅ ꯆꯠꯂꯤꯕ ꯈꯣꯡꯆꯠ ꯚꯥꯔꯠ ꯖꯣꯔꯣ ꯖꯇ꯭ꯔꯥꯗ ꯌꯥꯎꯔꯤꯕ ꯃꯤꯑꯣꯏꯁꯤꯡ ꯑꯁꯤ ꯃꯄꯥꯡꯒꯜ ꯌꯥꯎꯗ꯭ꯔꯕ ꯃꯤꯑꯣꯏ ꯉꯥꯛꯇꯅꯤ, ꯃꯄꯥꯡꯒꯜ ꯑꯃꯨꯛ ꯍꯟꯅ ꯀꯟꯈꯠꯍꯟꯅꯕꯒꯤ ꯄꯥꯟꯗꯝꯗ ꯈꯣꯡꯆꯠ ꯑꯁꯤꯗ ꯁꯔꯨꯛ ꯌꯥꯁꯤꯜꯂꯤꯕ ꯑꯁꯤ ꯎꯕꯗ ꯅꯣꯛꯅꯤꯡꯕ ꯐꯥꯎꯏ꯫ ꯃꯔꯝꯗꯤ ꯈꯣꯡꯆꯠ ꯑꯁꯤꯕꯨ ꯂꯨꯆꯤꯡꯂꯤꯕ ꯔꯥꯍꯨꯜ ꯒꯥꯟꯙꯤ ꯃꯁꯥꯁꯨ ꯃꯄꯥꯡꯒꯜ ꯌꯥꯎꯗ꯭ꯔꯕ ꯃꯤꯑꯣꯏ ꯑꯃꯅꯤ ꯍꯥꯏꯈ꯭ꯔꯦ꯫ ꯃꯊꯪ ꯊꯥꯒꯤ ꯇꯥꯔꯤꯛ 1 ꯑꯃꯁꯨꯡ 5ꯗ ꯄꯥꯡꯊꯣꯛꯀꯗꯧꯔꯤꯕ ꯁꯤꯠ 182 ꯂꯩꯕ ꯒꯨꯖꯔꯥꯠ ꯑꯦꯁꯦꯝꯕ꯭ꯂꯤ ꯃꯤꯈꯜꯗ ꯀꯣꯡꯒ꯭ꯔꯦꯁꯅ ꯌꯥꯝꯗ꯭ꯔꯕꯗ ꯁꯤꯠ 125ꯗ ꯃꯥꯏ ꯄꯥꯛꯂꯕ ꯌꯥꯅ ꯂꯩ ꯍꯥꯏꯅ ꯔꯥꯖꯁꯊꯥꯟꯒꯤ ꯆꯤꯐ ꯃꯤꯅꯤꯁꯇꯔ ꯑꯁꯣꯛ ꯒꯦꯍꯂꯣꯠꯅ ꯐꯣꯡꯗꯣꯔꯛꯈꯤꯕꯒ ꯂꯣꯏꯅꯅ ꯑꯊꯨꯕ ꯃꯇꯝꯗ ꯀꯣꯡꯒ꯭ꯔꯦꯁꯅ ꯕꯤꯖꯦꯄꯤꯕꯨ ꯃꯥꯏꯊꯤꯕ ꯄꯤꯗꯨꯅ ꯃꯤꯌꯥꯝꯅ ꯌꯥꯕ ꯀꯣꯡꯒ꯭ꯔꯦꯁꯀꯤ ꯂꯩꯉꯥꯛ ꯑꯃ ꯁꯦꯝꯂꯒꯅꯤ ꯍꯥꯏꯈ꯭ꯔꯦ꯫ ꯁꯇ꯭ꯔꯄꯇꯤ ꯁꯤꯕꯥꯖꯤ ꯃꯍꯥꯔꯥꯖꯀꯤ ꯃꯇꯥꯡꯗ ꯃꯍꯥꯔꯥꯁꯇ꯭ꯔꯒꯤ ꯒꯣꯚꯔꯅꯔ ꯚꯒꯠ ꯁꯤꯡ ꯀꯣꯁꯤꯌꯥꯔꯤꯅ ꯐꯣꯡꯗꯣꯛꯈꯤꯕ ꯋꯥꯐꯝꯁꯤꯡ ꯑꯗꯨꯕꯨ ꯑꯦꯛꯅꯥꯊ ꯁꯤꯟꯗꯦꯅ ꯂꯨꯆꯤꯡꯕ ꯁꯤꯕ ꯁꯦꯅꯥ ꯐꯦꯛꯁꯟꯒꯤ ꯑꯦꯝꯑꯦꯜꯑꯦ ꯑꯃꯅ ꯑꯀꯟꯕ ꯃꯑꯣꯡꯗ ꯌꯥꯅꯤꯡꯗꯕ ꯐꯣꯡꯗꯣꯔꯛꯈꯤꯕꯒ ꯂꯣꯏꯅꯅ ꯃꯍꯥꯛꯄꯨ ꯁ꯭ꯇꯦꯠ ꯑꯁꯤꯗꯒꯤ ꯂꯧꯊꯣꯛꯅꯕ ꯗꯤꯃꯥꯟ ꯇꯧꯈ꯭ꯔꯦ꯫ ꯃꯊꯪ ꯊꯥꯗ ꯄꯥꯡꯊꯣꯛꯀꯗꯧꯔꯤꯕ ꯒꯨꯖꯔꯥꯠ ꯑꯦꯁꯦꯝꯕ꯭ꯂꯤ ꯃꯤꯈꯜꯒ ꯃꯔꯤ ꯂꯩꯅꯅ ꯄꯥꯡꯊꯣꯛꯈꯤꯕ ꯃꯤꯌꯥꯝꯒꯤ ꯔꯦꯂꯤ ꯑꯃꯗ ꯑꯥꯝ ꯑꯥꯗꯃꯤ ꯄꯥꯔꯇꯤꯒꯤ ꯅꯦꯁꯅꯦꯜ ꯀꯟꯚꯦꯅꯔꯁꯨ ꯑꯣꯏꯔꯤꯕ ꯗꯦꯜꯂꯤꯒꯤ ꯆꯤꯐ ꯃꯤꯅꯤꯁꯇꯔ ꯑꯔꯕꯤꯟ ꯀꯦꯖꯔꯤꯋꯥꯜꯅ ꯋꯥ ꯉꯥꯡꯂꯤꯉꯩꯗ ꯃꯤꯑꯣꯏ ꯈꯔꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯕꯨ ꯁꯧꯒꯠꯄꯒꯤ ꯈꯣꯜꯂꯥꯎꯁꯤꯡ ꯂꯥꯎꯔꯛꯈ꯭ꯔꯦ꯫ ꯈꯣꯜꯂꯥꯎ ꯑꯗꯨ ꯇꯥꯔꯕ ꯃꯇꯨꯡ ꯑꯔꯕꯤꯟ ꯀꯦꯖꯔꯤꯋꯥꯜꯅ ꯐꯣꯡꯗꯣꯛꯈꯤꯕꯗ, ꯉꯁꯤ ꯅꯔꯦꯟꯗ꯭ꯔ ꯃꯣꯗꯤꯒꯤ ꯃꯥꯏꯀꯩꯗ ꯂꯦꯞꯇꯨꯅ ꯃꯍꯥꯛꯄꯨ ꯊꯥꯒꯠꯄꯒꯤ ꯈꯣꯜꯂꯥꯎ ꯂꯥꯎꯔꯤꯕ ꯃꯤꯑꯣꯏꯁꯤꯡ ꯑꯁꯤ ꯃꯇꯝ ꯈꯔꯒꯤ ꯃꯇꯨꯡꯗ ꯑꯦꯑꯦꯄꯤꯒꯤ ꯑꯁꯦꯡꯕ ꯊꯧꯃꯤ ꯑꯣꯏꯔꯒꯗꯕ ꯉꯥꯛꯇꯅꯤ ꯍꯥꯏꯅ ꯅꯣꯛꯐꯦꯠ ꯇꯧꯅ ꯐꯣꯡꯗꯣꯛꯈ꯭ꯔꯦ꯫ ꯖꯔꯈꯟꯒꯤ ꯋꯦꯁ ꯁꯤꯡꯚꯨꯝ ꯗꯤꯁꯇ꯭ꯔꯤꯛꯀꯤ ꯃꯅꯨꯡ ꯆꯟꯕ ꯃꯐꯝ ꯑꯃꯗ ꯃꯥꯋꯤꯁꯁꯤꯡꯅ ꯄ꯭ꯂꯥꯟ ꯇꯧꯗꯨꯅ ꯊꯝꯂꯝꯕ ꯑꯥꯏꯏꯗꯤ ꯑꯃ ꯄꯣꯈꯥꯏꯕꯒꯤ ꯊꯧꯗꯣꯛꯇ ꯃꯁꯥꯒꯤ ꯆꯍꯤ 45 ꯔꯣꯝ ꯁꯨꯔꯕ ꯃꯤꯑꯣꯏ ꯑꯃ ꯂꯩꯈꯤꯗ꯭ꯔꯦ ꯍꯥꯏꯅ ꯄꯨꯂꯤꯁꯀꯤ ꯃꯥꯏꯀꯩꯗꯒꯤ ꯐꯣꯡꯗꯣꯔꯛꯂꯤ꯫ ꯂꯩꯕꯥꯛ ꯑꯁꯤꯗ ꯍꯧꯈꯤꯕ ꯄꯨꯡ 24ꯗ ꯀꯣꯚꯤꯗ-19 ꯂꯩꯅꯥ ꯂꯥꯏꯆꯠꯀꯤ ꯑꯅꯧꯕ ꯀꯦꯁ 406 ꯊꯦꯡꯅꯈꯤꯕꯒ ꯂꯣꯏꯅꯅ ꯍꯥꯏꯔꯤꯕ ꯃꯇꯝ ꯑꯁꯤꯗ ꯂꯥꯏꯆꯠ ꯑꯁꯤꯅ ꯃꯔꯝ ꯑꯣꯏꯔꯒ ꯃꯤꯑꯣꯏ 12 ꯁꯤꯍꯟꯈꯤ ꯍꯥꯏꯅ ꯌꯨꯅꯤꯌꯟ ꯍꯦꯜꯊ ꯃꯤꯅꯤꯁꯇ꯭ꯔꯤꯒꯤ ꯔꯤꯄꯣꯔꯠ ꯑꯃꯅ ꯐꯣꯡꯗꯣꯔꯛꯂꯤ꯫ ꯀꯔꯅꯥꯇꯀꯥꯒꯤ ꯈꯨꯡꯒꯪ ꯑꯃꯗ ꯂꯩꯕ ꯏꯁꯤꯡ ꯇꯦꯡꯀꯤ ꯑꯃꯗꯒꯤ ꯗꯂꯤꯠ ꯅꯨꯄꯤ ꯑꯃꯅ ꯏꯁꯤꯡ ꯊꯛꯂꯨꯏ ꯍꯥꯏꯕꯒꯤꯗꯃꯛ ꯃꯁꯥꯅ ꯃꯁꯥꯕꯨ ꯑꯋꯥꯡꯕ ꯊꯥꯛꯀꯤ ꯃꯤꯑꯣꯏꯁꯤꯡꯅꯤ ꯍꯥꯏꯖꯕ ꯈꯔꯅ ꯇꯦꯡꯀꯤ ꯑꯗꯨꯒꯤ ꯏꯁꯤꯡ ꯂꯣꯏꯅ ꯊꯥꯗꯣꯛꯂꯕ ꯃꯇꯨꯡ ꯁꯟ ꯃꯌꯨꯡ ꯁꯤꯖꯤꯟꯅꯗꯨꯅ ꯇꯦꯡꯀꯤ ꯑꯗꯨ ꯆꯥꯝꯊꯣꯛꯈ꯭ꯔꯦ ꯍꯥꯏꯔꯤ꯫ ꯊꯧꯗꯣꯛ ꯑꯁꯤ ꯊꯥ ꯑꯁꯤꯒꯤ 18ꯗ ꯊꯣꯛꯈꯤꯕꯅꯤ꯫ ꯅꯨꯃꯤꯠ ꯑꯁꯤꯗ ꯁꯦꯗꯨꯜ ꯀꯥꯁꯇ ꯆꯟꯕꯤ ꯅꯨꯄꯤ ꯑꯃꯅ ꯀꯔꯅꯥꯇꯀꯥꯒꯤ ꯍꯦꯒꯣꯠꯔꯥ ꯚꯤꯂꯦꯖꯇ ꯂꯨꯍꯣꯡꯕꯒꯤ ꯊꯧꯔꯝ ꯑꯃ ꯌꯥꯎꯔꯨꯔꯕ ꯃꯇꯨꯡ ꯃꯅꯥꯛ ꯅꯛꯅ ꯂꯩꯕ ꯏꯁꯤꯡ ꯇꯦꯡꯀꯤ ꯑꯃꯗꯒꯤ ꯏꯁꯤꯡ ꯊꯛꯂꯨꯈꯤꯕꯅꯤ꯫ ꯃꯗꯨꯗ ꯑꯄꯔ ꯀꯥꯁꯀꯤ ꯃꯤꯑꯣꯏꯁꯤꯡꯅꯤ ꯍꯥꯏꯖꯕ ꯈꯔꯅ ꯏꯁꯤꯡ ꯇꯦꯡꯀꯤ ꯑꯗꯨꯗ ꯌꯥꯎꯔꯝꯂꯤꯕ ꯏꯁꯤꯡ ꯈꯨꯗꯤꯡꯃꯛ ꯊꯥꯗꯣꯛꯂꯕ ꯃꯇꯨꯡ ꯁꯟ ꯃꯌꯨꯡꯅ ꯇꯦꯡꯀꯤ ꯑꯗꯨ ꯆꯥꯝꯊꯣꯛꯈꯤ꯫ ꯁꯟ ꯃꯌꯨꯡ ꯑꯁꯤ ꯃꯤꯑꯣꯏ ꯈꯔꯅꯗꯤ ꯈ꯭ꯋꯥꯏꯗꯒꯤ ꯍꯦꯟꯅ ꯁꯦꯡꯕ ꯄꯣꯠꯁꯛꯅꯤ ꯍꯥꯏꯅ ꯂꯧꯅꯔꯤ꯫ ꯅꯦꯁꯟ ꯕꯤꯜꯗꯤꯡꯒꯤ ꯑꯣꯏꯕ ꯊꯕꯛ ꯊꯧꯔꯝꯁꯤꯡꯗ ꯂꯩꯕꯥꯛ ꯑꯁꯤꯒꯤ ꯑꯋꯥꯡ ꯅꯣꯡꯄꯣꯛ ꯊꯪꯕ ꯁꯔꯨꯛꯇ ꯂꯩꯔꯤꯕ ꯁ꯭ꯇꯦꯠꯁꯤꯡꯅ ꯍꯤꯁꯇꯣꯔꯤꯀꯦꯜ ꯑꯣꯏꯕ ꯆꯦꯂꯦꯟꯖ ꯀꯌꯥ ꯃꯥꯌꯣꯛ ꯌꯥꯕ ꯉꯝꯈꯤꯕꯒ ꯂꯣꯏꯅꯅ ꯃꯔꯨꯑꯣꯏꯕ ꯊꯧꯗꯥꯡ ꯀꯌꯥ ꯂꯧꯔꯤ ꯍꯥꯏꯅ ꯃꯦꯘꯥꯂꯌꯥꯒꯤ ꯆꯤꯐ ꯃꯤꯅꯤꯁꯇꯔ ꯀꯣꯟꯔꯥꯗ ꯀꯦ ꯁꯪꯃꯥꯅ ꯐꯣꯡꯗꯣꯛꯈ꯭ꯔꯦ꯫ ꯍꯧꯈꯤꯕ ꯀꯨꯝꯖꯥ 2018ꯗꯒꯤ ꯍꯧꯔꯒ ꯍꯧꯖꯤꯛ ꯐꯥꯎꯕꯗ ꯊꯣꯛꯈꯤꯕ ꯀ꯭ꯔꯥꯏꯝ ꯔꯦꯠ ꯑꯁꯤ ꯃꯃꯥꯡꯒꯤ ꯆꯍꯤꯁꯤꯡꯒ ꯌꯦꯡꯅꯔꯨꯕꯗ ꯆꯥꯗ 30ꯒꯤ ꯆꯥꯡꯗ ꯍꯟꯊꯈ꯭ꯔꯦ ꯍꯥꯏꯅ ꯇ꯭ꯔꯤꯄꯨꯔꯥꯒꯤ ꯆꯤꯐ ꯃꯤꯅꯤꯁꯇꯔ ꯃꯅꯤꯛ ꯁꯥꯍꯥꯅ ꯐꯣꯡꯗꯣꯛꯈꯤꯕꯒ ꯂꯣꯏꯅꯅ ꯁ꯭ꯇꯦꯠ ꯑꯁꯤꯗ ꯕꯤꯖꯦꯄꯤꯒꯤ ꯂꯩꯉꯥꯛ ꯂꯥꯛꯈꯤꯕꯗꯒꯤ ꯀ꯭ꯔꯥꯏꯝ ꯔꯦꯠ ꯍꯟꯊꯍꯟꯕ ꯉꯝꯈꯤꯕꯅꯤ ꯍꯥꯏꯅꯁꯨ ꯀ꯭ꯂꯦꯝ ꯇꯧꯈ꯭ꯔꯦ꯫ ꯃꯦꯘꯥꯂꯌꯥꯗ ꯃꯊꯪ ꯆꯍꯤꯒꯤ ꯑꯉꯟꯕ ꯁꯔꯨꯛꯇ ꯄꯥꯡꯊꯣꯛꯂꯕ ꯌꯥꯏ ꯍꯥꯏꯅ ꯄꯥꯅꯔꯤꯕ ꯁ꯭ꯇꯦꯠ ꯑꯦꯁꯦꯝꯕ꯭ꯂꯤ ꯃꯤꯈꯜꯗ ꯑꯦꯟꯄꯤꯄꯤꯅ ꯑꯇꯣꯞꯄ ꯄꯥꯔꯇꯤ ꯑꯃꯠꯇꯒ ꯆꯠꯃꯤꯟꯅꯔꯔꯣꯏ ꯍꯥꯏꯅ ꯑꯦꯟꯄꯤꯄꯤꯒꯤ ꯂꯨꯆꯤꯡꯕꯁꯨ ꯑꯣꯏꯔꯤꯕ ꯆꯤꯐ ꯃꯤꯅꯤꯁꯇꯔ ꯀꯣꯟꯔꯥꯗ ꯀꯦ ꯁꯪꯃꯥꯅ ꯐꯣꯡꯗꯣꯛꯈ꯭ꯔꯦ꯫ ꯑꯁꯥꯝꯗ ꯌꯥꯝꯅ ꯇꯣꯏꯅ ꯂꯝꯂꯛꯀꯤ ꯁꯥꯃꯨ ꯑꯃꯁꯨꯡ ꯃꯤꯑꯣꯏꯕꯒꯤ ꯃꯔꯛꯇ ꯊꯣꯛꯄ ꯊꯧꯗꯣꯛꯁꯤꯡꯒꯤ ꯁꯔꯨꯛ ꯑꯃ ꯑꯣꯏꯅ ꯅꯍꯥꯟ ꯅꯨꯃꯤꯗꯥꯡ ꯑꯁꯥꯝꯒꯤ ꯃꯅꯨꯡ ꯆꯟꯕ ꯇꯤꯟꯁꯨꯀꯤꯌꯥꯗ ꯂꯝꯂꯛꯀꯤ ꯁꯥꯃꯨꯁꯤꯡꯅ ꯃꯤꯑꯣꯏ ꯑꯅꯤ ꯅꯦꯠꯈꯥꯏꯗꯨꯅ ꯍꯥꯠꯈ꯭ꯔꯦ ꯍꯥꯏꯔꯤ꯫ ꯑꯁꯥꯝ ꯄꯥꯋꯔ ꯁꯦꯛꯇꯔꯒꯤ ꯏꯝꯄ꯭ꯂꯣꯌꯤ 100 ꯗꯦꯜꯂꯤꯗ ꯆꯠꯇꯨꯅ ꯊꯥ ꯑꯁꯤꯒꯤ 23ꯗ ꯈꯣꯡꯖꯪ ꯆꯪꯁꯤꯟꯒꯗꯧꯔꯤ꯫ ꯑꯁꯥꯝꯒꯤ ꯁꯤꯇꯤ ꯒꯧꯍꯥꯇꯤꯗ ꯂꯩꯕ ꯄꯨꯔꯕꯤ ꯗꯦꯔꯤ ꯐꯥꯔꯝꯒꯤ ꯃꯄꯨ ꯉꯔꯥꯡ ꯃꯁꯛ ꯈꯪꯗꯕ ꯃꯤꯑꯣꯏ ꯈꯔꯅ ꯅꯨꯡꯊꯤꯜ ꯄꯣꯕꯣꯞꯇ ꯅꯣꯡꯃꯩꯅ ꯀꯥꯞꯂꯝꯕꯗꯒꯤ ꯂꯥꯏꯀꯠꯅꯕ ꯉꯝꯗꯅ ꯂꯩꯈꯤꯗ꯭ꯔꯦ꯫ ꯖꯥꯄꯣꯔꯤꯖꯤꯌꯥ ꯅ꯭ꯌꯨꯀ꯭ꯂꯤꯌꯔ ꯄꯥꯋꯔ ꯄ꯭ꯂꯥꯟꯠꯇ ꯁꯦꯂꯤꯡ ꯂꯦꯞꯇꯅ ꯆꯠꯊꯕ ꯑꯁꯤꯅ ꯁꯥꯊꯤꯔꯕ ꯅ꯭ꯌꯨꯀ꯭ꯂꯤꯌꯔ ꯑꯦꯛꯁꯤꯗꯦꯟꯠ ꯑꯃ ꯊꯣꯛꯂꯛꯄ ꯌꯥꯕꯒꯤ ꯔꯤꯁꯛ ꯂꯩꯍꯜꯂꯦ ꯍꯥꯏꯅ ꯔꯁꯤꯌꯥꯅ ꯅꯤꯡꯊꯧꯀꯥꯕ ꯅꯨꯃꯤꯠꯇ ꯐꯣꯡꯗꯣꯛꯈ꯭ꯔꯦ ꯑꯃꯁꯨꯡ ꯁꯦꯜ ꯑꯦꯇꯦꯛꯁꯤꯡ ꯑꯗꯨ ꯌꯨꯀ꯭ꯔꯦꯅꯤꯌꯟ ꯐꯣꯔꯁꯁꯤꯡꯅ ꯆꯠꯊꯕꯅꯤ ꯍꯥꯏꯅ ꯑꯃꯨꯛ ꯍꯟꯅ ꯃꯔꯥꯜ ꯁꯤꯈ꯭ꯔꯦ꯫ ꯀꯂꯝꯕꯤꯌꯥꯗ ꯍꯥꯟꯅꯒꯤ ꯔꯦꯕꯦꯜ ꯑꯥꯔꯃꯤ FARCꯒꯤ ꯅꯤꯒꯣꯁꯤꯌꯦꯁꯟ ꯌꯥꯗꯕ ꯀꯥꯡꯕꯨꯁꯤꯡ ꯑꯃꯁꯨꯡ ꯗ꯭ꯔꯒ ꯇ꯭ꯔꯥꯐꯤꯀꯤꯡꯒ ꯃꯔꯤ ꯂꯩꯅꯕ ꯑꯇꯣꯞꯄ ꯈꯨꯠꯂꯥꯏ ꯄꯥꯏꯕ ꯒ꯭ꯔꯨꯞ ꯑꯃꯒꯒꯤ ꯃꯔꯛꯇ ꯈꯨꯠ ꯊꯣꯛꯅꯈꯤꯕꯗ ꯌꯥꯝꯗ꯭ꯔꯕꯗ ꯃꯤꯑꯣꯏ 18 ꯁꯤꯈ꯭ꯔꯦ ꯍꯥꯏꯅ ꯒꯣꯚꯔꯟꯃꯦꯟꯠꯅ ꯐꯣꯡꯗꯣꯛꯈ꯭ꯔꯦ꯫ ꯏꯔꯥꯟꯗ ꯑꯦꯟꯇꯤ ꯍꯤꯖꯥꯕ ꯄ꯭ꯔꯣꯇꯦꯁꯠꯁꯤꯡ ꯂꯦꯞꯇꯕꯒ ꯂꯣꯏꯅꯅ ꯁꯣꯁꯤꯌꯦꯜ ꯃꯦꯗꯤꯌꯥꯗ ꯑꯣꯊꯣꯔꯤꯇꯤꯁꯤꯡꯅ ꯄꯤꯔꯤꯕ ꯗ꯭ꯔꯦꯁ ꯀꯣꯗ ꯊꯧꯑꯣꯏꯗꯅ ꯁꯣꯁꯤꯌꯦꯜ ꯃꯦꯗꯤꯌꯥꯗ ꯄꯣꯁꯠ ꯀꯌꯥ ꯊꯥꯒꯠꯂꯛꯈꯤꯕꯒ ꯃꯔꯤ ꯂꯩꯅꯅ ꯏꯁꯂꯥꯃꯤꯛ ꯔꯤꯄꯕ꯭ꯂꯤꯛ ꯑꯁꯤꯒꯤ ꯁꯛꯅꯥꯏꯔꯕ ꯑꯦꯛꯇꯔ ꯑꯅꯤ ꯗꯤꯇꯦꯟ ꯇꯧꯈ꯭ꯔꯦ꯫ ꯄ꯭ꯔꯥꯏꯝ ꯃꯤꯅꯤꯁꯇꯔ ꯐꯨꯃꯤꯑꯣ ꯀꯤꯁꯤꯗꯥꯗ ꯆꯩꯊꯦꯡ ꯆꯥꯎꯅ ꯄꯤꯕ ꯈꯣꯡꯊꯥꯡ ꯑꯃꯗ ꯖꯄꯥꯟꯒꯤ ꯏꯟꯇꯔꯅꯦꯜ ꯑꯦꯐꯤꯌꯔꯁ ꯃꯤꯅꯤꯁꯇꯔ ꯐꯟꯗꯤꯡꯒꯤ ꯋꯥꯊꯣꯛ ꯑꯃꯒ ꯃꯔꯤ ꯂꯩꯅꯅ ꯅꯣꯡꯃꯥꯏꯖꯤꯡ ꯅꯨꯃꯤꯠꯇ ꯔꯤꯖꯥꯏꯟ ꯇꯧꯈ꯭ꯔꯦ꯫ ꯍꯧꯖꯤꯛ ꯄ꯭ꯔꯄꯣꯁ ꯇꯧꯔꯤꯕ ꯄꯥꯏꯞꯂꯥꯏꯟ ꯄ꯭ꯔꯣꯖꯦꯛ ꯑꯃꯒꯤ ꯈꯨꯠꯊꯥꯡꯗ ꯕꯪꯒ꯭ꯂꯥꯗꯦꯁꯅ ꯀꯨꯝꯖꯥ 2023 ꯐꯥꯎꯕꯒꯤ ꯃꯅꯨꯡꯗ ꯏꯟꯗꯤꯌꯥꯗꯒꯤ ꯊꯥꯎ ꯏꯝꯄꯣꯔꯠ ꯇꯧꯕ ꯌꯥꯔꯒꯅꯤ ꯍꯥꯏꯕꯒꯤ ꯊꯥꯖꯕ ꯂꯩꯔꯦ ꯍꯥꯏꯅ ꯕꯪꯒ꯭ꯂꯥꯗꯦꯁꯀꯤ ꯄ꯭ꯔꯥꯏꯝ ꯃꯤꯅꯤꯁꯇꯔ ꯁꯦꯈ ꯍꯁꯤꯅꯥꯅ ꯐꯣꯡꯗꯣꯛꯈ꯭ꯔꯦ꯫ ꯃꯣꯁꯀꯣꯅ ꯐꯦꯕ꯭ꯔꯨꯋꯥꯔꯤ 24ꯗ ꯀꯤꯞꯀꯤ ꯃꯥꯌꯣꯛꯇ ꯂꯥꯟꯗꯥꯗꯨꯅ ꯍꯧꯖꯤꯛ ꯁꯣꯛꯅꯔꯤꯕ ꯂꯥꯟ ꯑꯁꯤ ꯍꯧꯈꯤꯕꯗꯒꯤ ꯔꯁꯤꯌꯥꯅ ꯃꯍꯥꯛꯀꯤ ꯂꯩꯕꯥꯛꯇ ꯃꯤꯁꯥꯏꯜ 4,700 ꯍꯦꯟꯅ ꯀꯥꯞꯂꯛꯈꯤ ꯍꯥꯏꯅ ꯌꯨꯀ꯭ꯔꯦꯟꯒꯤ ꯄ꯭ꯔꯁꯤꯗꯦꯟꯠ ꯚꯣꯂꯣꯗꯤꯃꯤꯔ ꯖꯦꯂꯦꯟꯁꯀꯤꯅ ꯐꯣꯡꯗꯣꯔꯛꯂꯤ꯫ ꯍꯧꯈꯤꯕ ꯅꯣꯡꯃꯥꯏꯖꯤꯡ ꯅꯨꯃꯤꯠꯇ ꯑꯐꯒꯥꯟ ꯕꯣꯔꯗꯔ ꯂꯥꯟꯅ ꯄꯥꯀꯤꯁꯇꯥꯟꯒꯤ ꯈꯨꯔꯝ ꯕꯣꯔꯗꯔꯒ ꯅꯛꯅꯕ ꯈꯂꯥꯆꯤ ꯑꯃꯁꯨꯡ ꯕꯨꯔꯀꯤꯗ ꯅꯣꯡꯃꯩ ꯀꯥꯞꯁꯤꯜꯂꯛꯄꯗꯒꯤ ꯑꯉꯥꯡ ꯑꯅꯤ ꯌꯥꯎꯅ ꯃꯤꯑꯣꯏ ꯇꯔꯦꯠ ꯁꯣꯛꯂꯦ ꯍꯥꯏꯅ ꯄꯥꯀꯤꯁꯇꯥꯟꯒꯤ ꯑꯣꯐꯤꯁꯤꯌꯦꯜꯁꯤꯡꯅ ꯐꯣꯡꯗꯣꯛꯈ꯭ꯔꯦ꯫ ꯋꯦꯁ ꯑꯐ꯭ꯔꯤꯀꯥꯒꯤ ꯁꯦꯀꯨꯔꯤꯇꯤ ꯀꯣꯑꯣꯄꯔꯦꯁꯟ ꯏꯅꯤꯁꯤꯌꯦꯇꯤꯚ ꯑꯃ ꯑꯣꯏꯔꯤꯕ ꯑꯪꯀ꯭ꯔꯥ ꯏꯅꯤꯁꯤꯌꯦꯇꯤꯚꯀꯤ ꯃꯦꯝꯕꯔ ꯁ꯭ꯇꯦꯠ ꯇꯔꯦꯠꯅ ꯂꯩꯕꯥꯛ ꯑꯁꯤꯗ ꯈꯨꯠꯂꯥꯏ ꯄꯥꯏꯗꯨꯅ ꯆꯠꯊꯔꯤꯕ ꯂꯥꯜꯍꯧꯁꯤꯡ ꯅꯝꯊꯅꯅꯕꯒꯤꯗꯃꯛꯇ ꯁ꯭ꯇꯦꯟꯕꯥꯏ ꯃꯤꯂꯤꯇꯔꯤ ꯐꯣꯔꯁ ꯑꯃ ꯂꯤꯡꯅꯅꯕ ꯈꯟꯅꯔꯤ ꯍꯥꯏꯅ ꯒꯥꯅꯤꯌꯥꯒꯤ ꯃꯤꯅꯤꯁꯇꯔ ꯑꯃꯗ ꯐꯣꯡꯗꯣꯛꯈ꯭ꯔꯦ꯫ ꯁꯥꯟꯅꯕꯒꯤ ꯄꯥꯎ ꯄꯤꯖꯔꯤ꯫ ꯀꯥꯇꯔꯅ ꯌꯨꯝꯕꯨ ꯑꯣꯏꯗꯨꯅ ꯆꯠꯊꯔꯤꯕ ꯐꯤꯐꯥ ꯋꯥꯔꯜ ꯀꯞꯀꯤ ꯉꯔꯥꯡ ꯁꯥꯟꯅꯈꯤꯕ ꯒ꯭ꯔꯨꯞ Bꯒꯤ ꯃꯦꯆꯇ ꯕꯨꯌꯥꯀꯣ ꯁꯀꯥꯅ ꯆꯟꯈꯤꯕ ꯒꯣꯜ ꯑꯅꯤꯒꯤ ꯃꯇꯦꯡꯅ ꯏꯪꯂꯦꯟꯅ ꯏꯔꯥꯟꯕꯨ ꯒꯣꯜ 6-2ꯗ ꯃꯥꯏꯊꯤꯕ ꯄꯤꯗꯨꯅ ꯄꯣꯏꯟꯠ ꯑꯦꯀꯥꯎꯟꯠ ꯍꯥꯡꯗꯣꯛꯄ ꯉꯝꯈ꯭ꯔꯦ꯫ ꯈꯥꯂꯤꯐꯥ ꯏꯟꯇꯔꯅꯦꯁꯅꯦꯜ ꯁ꯭ꯇꯦꯗꯤꯌꯝꯗ ꯏꯪꯂꯦꯟ ꯑꯃꯁꯨꯡ ꯏꯔꯥꯟꯅ ꯁꯥꯟꯅꯈꯤꯕ ꯃꯦꯆ ꯑꯁꯤ ꯍꯧꯔꯛꯄꯗꯒꯤ ꯏꯪꯂꯦꯟꯒꯤ ꯁꯥꯟꯅꯔꯣꯏꯁꯤꯡꯅ ꯕꯣꯜ ꯄꯥꯏꯕꯒꯤ ꯆꯥꯡ ꯋꯥꯡꯗꯨꯅ ꯀꯟꯇ꯭ꯔꯣꯜ ꯇꯧꯔꯒ ꯂꯩꯈꯤ꯫ ꯏꯪꯂꯦꯟꯒꯤ ꯁꯥꯟꯅꯔꯣꯏꯁꯤꯡꯅ ꯑꯦꯇꯦꯛ ꯍꯦꯟꯅ ꯆꯠꯊꯗꯨꯅ ꯂꯥꯛꯈ꯭ꯔꯕꯁꯨ ꯏꯔꯥꯟꯒꯤ ꯗꯤꯐꯦꯟꯗꯔꯁꯤꯡꯅ ꯅꯤꯡꯊꯤꯅ ꯃꯥꯌꯣꯛꯅꯕ ꯉꯝꯈꯤꯕꯗꯒꯤ ꯒꯣꯜ ꯑꯣꯟꯊꯣꯛꯄꯒꯤ ꯇꯥꯟꯖꯥ ꯐꯪꯗꯅ ꯃꯇꯝ ꯀꯨꯏꯅ ꯂꯩꯈꯤ꯫ ꯁꯥꯟꯅꯕꯒꯤ 33ꯁꯨꯕ ꯃꯤꯅꯠꯇ ꯏꯪꯂꯦꯟꯒꯤ ꯁꯥꯟꯅꯔꯣꯏꯁꯤꯡꯅ ꯆꯠꯊꯔꯛꯄ ꯑꯦꯇꯦꯛ ꯑꯃꯗ ꯍꯦꯔꯤ ꯃꯦꯒꯨꯔꯅ ꯍꯦꯗꯤꯡ ꯇꯧꯁꯤꯟꯈꯤꯕ ꯕꯣꯜ ꯑꯃ ꯀ꯭ꯔꯣꯁ ꯕꯥꯔꯗ ꯄꯥꯟꯗꯨꯅ ꯊꯛꯇꯣꯔꯛꯈꯤꯕꯗꯒꯤ ꯒꯣꯜ ꯑꯣꯏꯔꯝꯕ ꯌꯥꯕ ꯐꯖꯕ ꯈꯨꯗꯣꯡꯆꯥꯕ ꯑꯃ ꯃꯥꯡꯖꯈꯤ꯫ ꯃꯇꯝ ꯏꯀꯥꯟ ꯀꯥꯟꯅꯗꯅ ꯁꯥꯟꯅꯕꯒꯤ 36ꯁꯨꯕ ꯃꯤꯅꯤꯠꯇ ꯏꯪꯂꯦꯟꯒꯤ ꯁꯥꯟꯅꯔꯣꯏꯁꯤꯡꯒꯤ ꯃꯈꯥ ꯇꯥꯕ ꯑꯦꯇꯦꯛ ꯑꯃꯗ ꯂꯨꯏꯛ ꯁꯣꯅ ꯄꯤꯔꯛꯄ ꯌꯥꯝꯅ ꯐꯖꯕ ꯀ꯭ꯔꯣꯁ ꯑꯃꯗ ꯇꯤꯝꯃꯦꯠ ꯖꯨꯗꯦ ꯕꯦꯂꯤꯡꯍꯝꯅ ꯒꯣꯜ ꯑꯃ ꯆꯟꯗꯨꯅ ꯄꯥꯟꯁꯤꯜ 1-0ꯗ ꯃꯥꯡꯖꯤꯜ ꯊꯥꯈꯤ꯫ ꯃꯦꯆꯀꯤ 43ꯁꯨꯕ ꯃꯤꯅꯤꯠꯇ ꯏꯪꯂꯦꯟꯅ ꯐꯪꯈꯤꯕ ꯀꯣꯔꯅꯔ ꯀꯤꯛ ꯑꯃꯗ ꯍꯦꯔꯤ ꯃꯦꯒꯨꯔꯅ ꯅꯤꯡꯊꯤꯅ ꯀꯂꯦꯛ ꯇꯧꯔꯒ ꯐꯤꯚꯝ ꯆꯥꯅ ꯂꯩꯔꯤꯕ ꯕꯨꯌꯥꯀꯣ ꯁꯀꯥꯗ ꯈꯥꯏꯗꯣꯔꯛꯈꯤ꯫ ꯕꯣꯜ ꯑꯗꯨ ꯕꯨꯌꯥꯀꯣꯅ ꯑꯣꯏ ꯊꯪꯕ ꯈꯣꯡꯅ ꯀꯥꯎꯁꯤꯟꯕꯗ ꯅꯦꯠꯀꯤ ꯀꯣꯔꯅꯔꯗ ꯆꯪꯍꯟꯗꯨꯅ ꯄꯥꯟꯁꯤꯜ 2-0ꯗ ꯃꯥꯡꯖꯤꯜ ꯊꯥꯈꯤꯕꯗꯒꯤ ꯏꯔꯥꯟꯒꯤ ꯃꯥꯏꯀꯩꯗ ꯄ꯭ꯔꯦꯁꯔ ꯍꯦꯟꯅ ꯄꯤꯁꯤꯟꯈꯤ꯫ ꯑꯍꯥꯟꯕ ꯍꯥꯞꯀꯤ ꯑꯔꯣꯏꯕ ꯃꯤꯅꯤꯠꯇ ꯒꯣꯜ ꯃꯥꯡꯖꯤꯜ ꯊꯥꯔꯤꯕ ꯏꯪꯂꯦꯟꯒꯤ ꯁꯥꯟꯅꯔꯣꯏꯁꯤꯡꯅ ꯆꯠꯊꯔꯛꯄ ꯑꯦꯇꯦꯛ ꯑꯃꯗ ꯍꯦꯔꯤ ꯀꯦꯟꯅ ꯁꯦꯝꯂꯛꯄ ꯌꯥꯝꯅ ꯐꯖꯕ ꯈꯨꯗꯣꯡꯆꯥꯕ ꯑꯃꯗ ꯔꯍꯤꯝ ꯁ꯭ꯇꯦꯔꯂꯤꯡꯅ ꯒꯣꯜ ꯑꯣꯟꯊꯣꯛꯇꯨꯅ ꯄꯥꯟꯁꯤꯜ 3-0ꯗ ꯃꯥꯡꯖꯤꯜ ꯊꯥꯗꯨꯅ ꯆꯠꯈꯤ꯫ ꯁ꯭ꯄꯦꯟꯒꯤ ꯗꯤꯐꯦꯟꯗꯔ ꯗꯥꯅꯤ ꯀꯥꯔꯕꯥꯖꯥꯜ ꯐ꯭ꯂꯨꯅ ꯃꯔꯝ ꯑꯣꯏꯔꯒ ꯑꯍꯥꯟꯕ ꯑꯣꯏꯅ ꯋꯥꯔꯜ ꯀꯞ ꯁꯥꯟꯅꯒꯗꯕ ꯅꯨꯃꯤꯠ ꯅꯤꯅꯤꯒꯤ ꯃꯃꯥꯡꯗ ꯄꯥꯡꯊꯣꯛꯄ ꯄ꯭ꯔꯦꯛꯇꯤꯁꯇ ꯌꯥꯎꯈꯤꯗ꯭ꯔꯦ꯫ ꯃꯍꯥꯛꯅ ꯄ꯭ꯔꯦꯛꯇꯤꯁ ꯁꯦꯁꯟ ꯌꯥꯎꯈꯤꯗꯕ ꯑꯁꯤꯒꯤ ꯃꯇꯥꯡꯗ ꯁ꯭ꯄꯦꯅꯤꯁ ꯐꯨꯠꯕꯣꯜ ꯐꯦꯗꯔꯦꯁꯟꯅ ꯆꯞ ꯆꯥꯅ ꯐꯣꯡꯗꯣꯔꯛꯄꯗꯤ ꯂꯩꯇ꯭ꯔꯤ꯫ ꯗꯥꯅꯤ ꯀꯔꯕꯥꯖꯥꯜ ꯄ꯭ꯔꯦꯛꯇꯤꯁꯇ ꯌꯥꯎꯈꯤꯗꯕ ꯑꯁꯤꯅ ꯔꯤꯒꯨꯂꯔ ꯁ꯭ꯇꯥꯔꯇꯤꯡ ꯁ꯭ꯇ꯭ꯔꯥꯏꯀꯔ ꯑꯜꯚꯥꯔꯣ ꯃꯣꯔꯥꯇꯥꯅ ꯑꯣꯏꯅ ꯁꯔꯨꯛ ꯌꯥꯈꯤ꯫ ꯇꯤꯝ ꯑꯁꯤꯒꯤ ꯁꯦꯟꯇ꯭ꯔꯦꯜ ꯗꯤꯐꯦꯟꯗꯔ ꯍꯨꯏꯒꯣ ꯒꯨꯏꯂꯥꯃꯣꯟꯁꯨ ꯈꯨꯎꯒꯤ ꯑꯅꯥꯕ ꯂꯩꯕꯗꯒꯤ ꯇꯣꯉꯥꯟꯅ ꯇ꯭ꯔꯦꯟ ꯇꯧꯔꯤ ꯑꯃꯁꯨꯡ ꯃꯍꯥꯛꯁꯨ ꯌꯨꯝꯁꯀꯩꯁ ꯅꯨꯃꯤꯠꯇ ꯁꯥꯟꯅꯒꯗꯕ ꯀꯥꯇꯔ ꯐꯤꯐꯥ ꯋꯥꯔꯜ ꯀꯞꯀꯤ ꯑꯍꯧꯕ ꯃꯦꯆꯇ ꯁꯔꯨꯛ ꯌꯥꯗꯕꯒꯤ ꯐꯤꯕꯝꯗ ꯂꯩꯔꯤ꯫ ꯁ꯭ꯄꯦꯟꯒꯤ ꯁꯤꯇꯤ ꯂꯥ ꯅꯨꯁꯤꯌꯥꯗ ꯆꯠꯊꯔꯤꯕ IBA Youth Men's and Women's ꯋꯥꯔꯜ ꯕꯣꯛꯁꯤꯡ ꯆꯦꯝꯄꯤꯌꯟꯁꯤꯞꯇ ꯏꯟꯗꯤꯌꯥꯒꯤ ꯅꯨꯄꯤ ꯕꯣꯛꯁꯔ ꯗꯦꯕꯤꯀꯥ ꯑꯃꯁꯨꯡ ꯄ꯭ꯔꯤꯇꯤ ꯀ꯭ꯋꯥꯔꯇꯔ ꯐꯥꯏꯅꯦꯜ ꯌꯧꯈ꯭ꯔꯦ꯫ ꯄꯨꯅꯦꯗꯒꯤ ꯍꯧꯔꯛꯈꯤꯕ ꯏꯟꯗꯤꯌꯥꯒꯤ ꯕꯣꯛꯁꯔ ꯗꯦꯕꯤꯀꯥꯅ ꯅꯍꯥꯟ ꯑꯊꯦꯡꯕꯗ ꯊꯤꯟꯅꯈꯤꯕ ꯅꯨꯄꯤꯒꯤ ꯀꯦꯖꯤ 52ꯒꯤ ꯄ꯭ꯔꯤ ꯀ꯭ꯋꯥꯔꯇꯔ ꯐꯥꯏꯅꯦꯜ ꯕꯥꯎꯠꯇ ꯑꯥꯌꯔꯂꯦꯟꯒꯤ ꯕꯣꯛꯁꯔ ꯃꯥꯒ꯭ꯔꯦ ꯂꯥꯝꯕꯦꯕꯨ ꯃꯥꯏꯊꯤꯕ ꯄꯤꯔꯝꯂꯒ ꯀ꯭ꯋꯥꯔꯇꯔ ꯐꯥꯏꯅꯦꯜ ꯆꯪꯂꯛꯄꯅꯤ꯫ ꯃꯅꯤꯄꯨꯔꯒꯤ ꯕꯣꯛꯁꯤꯡ ꯁꯥꯟꯅꯔꯣꯏ ꯃꯦꯔꯤ ꯀꯣꯝꯅ ꯆꯤꯌꯔꯃꯦꯟ ꯑꯣꯏꯕ ꯑꯦꯊꯂꯦꯠ ꯀꯃꯤꯁꯟꯅ ꯍꯟꯗꯛ ꯄꯥꯡꯊꯣꯛꯀꯗꯧꯔꯤꯕ ꯑꯣꯂꯦꯝꯄꯤꯛ ꯑꯦꯁꯣꯁꯤꯌꯦꯁꯟ ꯑꯁꯤꯒꯤ ꯖꯦꯅꯔꯦꯜ ꯑꯦꯁꯦꯝꯕ꯭ꯂꯤꯗ ꯚꯣꯠ ꯊꯥꯗꯕ ꯌꯥꯎꯒꯗꯕ ꯁꯥꯟꯅꯔꯣꯏ ꯅꯤꯄꯥꯟ ꯈꯟꯒꯠꯈ꯭ꯔꯦ꯫ ꯁꯥꯟꯅ ꯈꯣꯠꯅꯕꯒꯤ ꯂꯝꯗ ꯊꯣꯏꯗꯣꯛ ꯍꯦꯟꯗꯣꯛꯄ ꯃꯇꯤꯛ ꯃꯒꯨꯟ ꯎꯠꯄꯒꯤꯗꯃꯛ ꯚꯣꯠ ꯊꯥꯗꯅꯅꯕꯒꯤꯗꯃꯛ ꯈꯜꯂꯕ ꯁꯥꯟꯅꯔꯣꯏꯁꯤꯡ ꯑꯁꯤ ꯍꯣꯀꯤ ꯁꯥꯟꯅꯔꯣꯏ MM ꯁꯣꯝꯌꯥ, ꯑꯦꯊꯂꯦꯇꯤꯛ ꯁꯥꯟꯅꯔꯣꯏ PT Usha, ꯔꯦꯁꯂꯤꯡꯒꯤ ꯌꯣꯒꯦꯁꯔ ꯗꯠꯇ, ꯁꯨꯇꯤꯡꯒꯤ ꯁꯨꯃꯔ ꯁꯤꯔꯨ, ꯇꯦꯅꯤꯁꯀꯤ ꯔꯣꯍꯤꯠ ꯔꯥꯖꯄꯥꯜ, ꯕꯦꯗꯃꯤꯟꯇꯟ ꯑꯄꯔꯅꯥ ꯀꯣꯄꯥꯠ, ꯕꯣꯛꯁꯤꯡꯒꯤ ꯑꯈꯤꯜ ꯀꯨꯃꯥꯔ ꯑꯃꯁꯨꯡ ꯑꯥꯔꯆꯔꯤꯒꯤ ꯗꯣꯔꯥ ꯕꯦꯅꯔꯖꯤꯅꯤ꯫ ꯃꯤꯈꯜ ꯑꯁꯤꯗ ꯁꯔꯨꯛ ꯌꯥꯅꯅꯕꯒꯤꯗꯃꯛ ꯂꯩꯕꯥꯛ ꯑꯁꯤꯒꯤ ꯃꯃꯤꯡ ꯂꯩꯔꯕ ꯁꯥꯟꯅꯔꯣꯏ 50 ꯍꯦꯟꯕꯅ ꯑꯦꯄ꯭ꯂꯤꯀꯦꯁꯟ ꯊꯥꯖꯤꯜꯂꯛꯈꯤ ꯍꯥꯏꯔꯤ꯫ ꯆꯍꯤꯒꯤ ꯂꯣꯏꯁꯤꯜꯂꯛꯄꯗ ꯂꯥꯎꯊꯣꯛꯄ ATP ꯔꯦꯡꯀꯤꯡꯗ ꯁ꯭ꯄꯦꯟꯒꯤ ꯁꯥꯟꯅꯔꯣꯏ ꯑꯅꯤ ꯀꯥꯔꯂꯣꯁ ꯑꯜꯀꯥꯔꯥꯖ ꯑꯃꯁꯨꯡ ꯔꯥꯐꯦꯜ ꯅꯥꯗꯜꯅ ꯅꯝꯕꯔ 1 ꯑꯃꯁꯨꯡ 2 ꯑꯣꯏꯗꯨꯅ ꯇꯦꯅꯤꯁ ꯃꯁꯥꯟꯅꯗ ꯄꯨꯋꯥꯔꯤ ꯁꯦꯝꯈ꯭ꯔꯦ꯫ ꯆꯍꯤ ꯈꯨꯗꯤꯡꯒꯤ ꯑꯣꯏꯅ ꯒ꯭ꯔꯥꯟ ꯁ꯭ꯂꯥꯝ ꯇꯥꯏꯇꯜ ꯃꯔꯤ ꯂꯩꯕꯗ ꯁ꯭ꯄꯦꯟꯒꯤ ꯁꯥꯟꯅꯔꯣꯏ ꯑꯅꯤ ꯑꯁꯤꯅ ꯑꯍꯨꯝ ꯂꯧꯕ ꯉꯝꯈꯤ꯫ ꯁ꯭ꯄꯦꯟꯒꯤ ꯇꯤꯅꯦꯖꯔ ꯀꯥꯔꯂꯣꯁ ꯑꯜꯀꯥꯔꯥꯖꯅ US open ꯑꯗꯨꯒ ꯔꯥꯐꯦꯜ ꯅꯥꯗꯜꯅ ꯑꯁꯇ꯭ꯔꯦꯂꯤꯌꯟ ꯑꯣꯄꯟ ꯑꯃꯁꯨꯡ ꯐ꯭ꯔꯦꯟꯆ ꯑꯣꯄꯟꯒꯤ ꯇꯥꯏꯇꯜꯁꯤꯡ ꯂꯧꯈꯤ꯫ ꯆꯍꯤ ꯑꯁꯤꯒꯤ ꯑꯣꯏꯅ ꯋꯤꯝꯕꯦꯜꯗꯟ ꯇꯥꯏꯇꯜꯗꯤ ꯁꯔꯕꯤꯌꯥꯒꯤ ꯅꯣꯕꯥꯛ ꯖꯣꯀꯣꯚꯤꯆꯅ ꯂꯧꯈꯤꯕꯅꯤ꯫ ꯏꯇꯥꯂꯤꯒꯤ ꯁꯤꯇꯤ ꯇꯨꯔꯤꯟꯗ ꯆꯠꯊꯔꯛꯄ ꯇꯦꯅꯤꯁ ꯁꯤꯖꯟꯒꯤ ꯂꯣꯏꯁꯤꯜꯂꯛꯄꯗ ꯄꯥꯡꯊꯣꯛꯄ ATP ꯐꯥꯏꯅꯦꯜꯁꯀꯤ ꯅꯍꯥꯟ ꯑꯊꯦꯡꯕꯗ ꯁꯥꯟꯅꯈꯤꯕ ꯇꯥꯏꯇꯜ ꯗꯤꯁꯥꯏꯗꯔ ꯃꯦꯆꯇ ꯁꯔꯕꯤꯌꯥꯒꯤ ꯍꯥꯟꯅꯒꯤ ꯋꯥꯔꯜ ꯅꯝꯕꯔ 1 ꯅꯣꯚꯥꯛ ꯖꯣꯀꯣꯚꯤꯆꯅ ꯅꯣꯔꯋꯦꯒꯤ ꯀꯦꯁꯄꯔ ꯔꯨꯗ ꯃꯥꯏꯊꯤꯕ ꯄꯤꯔꯝꯂꯒ ꯏꯚꯦꯟꯠ ꯑꯁꯤꯒꯤ ꯇꯔꯨꯛꯂꯛ ꯁꯨꯕ ꯇꯥꯏꯇꯜ ꯂꯧꯗꯨꯅ ꯁ꯭ꯋꯤꯖꯔꯂꯦꯟꯒꯤ ꯂꯤꯖꯦꯟ ꯔꯣꯖꯔ ꯐꯦꯗꯔꯔꯒꯤ ꯔꯦꯀꯣꯔꯗꯀ ꯃꯥꯟꯅꯕ ꯉꯝꯈ꯭ꯔꯦ꯫ ꯂꯩꯕꯥꯛ ꯑꯁꯤꯗ ꯃꯦꯆ ꯐꯤꯛꯁꯤꯡ ꯇꯧꯈꯤ ꯍꯥꯏꯕ ꯐꯨꯠꯕꯣꯜ ꯃꯦꯆ ꯑꯃꯒꯤ ꯀꯦꯁꯀ ꯃꯔꯤ ꯂꯩꯅꯅ ꯁꯦꯟꯇ꯭ꯔꯦꯜ ꯕ꯭ꯌꯨꯔꯣ ꯑꯣꯐ ꯏꯟꯚꯦꯁꯇꯤꯒꯦꯁꯟ, CBIꯅ ꯄ꯭ꯔꯤꯂꯤꯃꯤꯅꯔꯤ ꯏꯟꯀ꯭ꯋꯥꯔꯤ ꯑꯃ ꯔꯦꯖꯤꯁꯇꯔ ꯇꯧꯈꯤꯕꯒ ꯂꯣꯏꯅꯅ ꯏꯟꯗꯤꯌꯥꯒꯤ ꯐꯨꯠꯕꯣꯜ ꯀ꯭ꯂꯕꯁꯤꯡꯗꯒꯤ ꯃꯇꯦꯡ ꯅꯤꯈ꯭ꯔꯦ꯫ ꯅꯍꯥꯟ ꯉꯔꯥꯡꯗꯒꯤ ꯅꯨꯃꯤꯠ 15ꯅꯤꯒꯤ ꯃꯃꯥꯡꯗꯒꯤ ꯍꯧꯈꯤꯕ CBIꯒꯤ ꯏꯟꯀ꯭ꯋꯥꯔꯤ ꯑꯁꯤꯗ CBIꯅ ꯗꯦꯜꯂꯤꯗ ꯕꯦꯁ ꯇꯧꯕ ꯑꯣꯜ ꯏꯟꯗꯤꯌꯥ ꯐꯨꯠꯕꯣꯜ ꯐꯦꯗꯔꯦꯁꯟꯗꯒꯤ ꯏꯟꯗꯤꯌꯥꯒꯤ ꯐꯨꯠꯕꯣꯜ ꯀ꯭ꯂꯕꯁꯤꯡꯒꯤ ꯗꯣꯀꯨꯃꯦꯟꯠꯁꯤꯡ ꯈꯣꯝꯖꯤꯟꯈꯤ꯫ ꯃꯦꯆ ꯐꯤꯛꯁꯤꯡꯒꯤ ꯀꯦꯁ ꯑꯁꯤꯒ ꯃꯔꯤ ꯂꯩꯅꯅ CBIꯅ ꯊꯤꯖꯤꯟ ꯍꯨꯝꯖꯤꯟꯕꯒꯤ ꯊꯕꯛ ꯆꯠꯊꯔꯛꯈꯤꯕ ꯑꯁꯤ ꯁꯦꯜ ꯀꯝꯄꯦꯅꯤꯁꯤꯡꯒꯤ ꯈꯨꯠꯊꯥꯡꯗ ꯏꯟꯗꯤꯌꯥꯒꯤ ꯐꯨꯠꯕꯣꯜ ꯀ꯭ꯂꯕ ꯃꯉꯥꯗ ꯏꯟꯇꯔꯅꯦꯁꯅꯦꯜ ꯐꯤꯛꯁꯔꯅ ꯁꯦꯜ ꯌꯥꯝꯅ ꯄꯤꯈꯤ ꯍꯥꯏꯕ ꯋꯥꯐꯝꯁꯤꯡ ꯊꯣꯛꯂꯛꯄꯗꯒꯤ ꯍꯧꯈꯤꯕꯅꯤ꯫ ꯑꯝꯐꯥꯅ ꯁꯤꯟꯗꯨꯅ ꯆꯠꯊꯔꯤꯕ 15ꯁꯨꯕ ꯃꯅꯤꯄꯨꯔ ꯁ꯭ꯇꯦꯠ ꯂꯤꯒꯀꯤ ꯉꯔꯥꯡ ꯁꯥꯟꯅꯈꯤꯕ ꯃꯦꯆꯁꯤꯡꯗ ꯔꯥꯎ ꯃꯥꯏ ꯄꯥꯛꯇꯨꯅ ꯃꯊꯪꯒꯤ ꯔꯥꯎꯟ ꯆꯪꯕ ꯉꯝꯈ꯭ꯔꯦ꯫ ꯑꯗꯨꯕꯨ ꯃꯨꯕꯥꯂꯥꯏ ꯑꯦꯊꯂꯦꯇꯤꯛꯁ ꯀꯥꯡꯄꯣꯛꯄꯤꯗꯤ AFC ꯊꯧꯕꯥꯜꯒ ꯗ꯭ꯔꯣ ꯑꯣꯏꯈꯤꯕꯅ ꯀ꯭ꯋꯥꯔꯇꯔ ꯐꯥꯏꯅꯦꯜ ꯆꯪꯕ ꯉꯝꯈꯤꯗ꯭ꯔꯦ꯫ ꯁꯉꯥꯏ ꯐꯦꯁꯇꯤꯚꯦꯜꯒꯤ ꯁꯔꯨꯛ ꯑꯃ ꯑꯣꯏꯅ Manipur Horse Riding and Polo Associationꯅ ꯁꯤꯟꯗꯨꯅ ꯉꯁꯤꯗꯒꯤ ꯃꯄꯥꯜ ꯀꯥꯡꯖꯩꯕꯨꯡꯗ ꯇꯤꯝ ꯃꯉꯥꯅ ꯁꯔꯨꯛ ꯌꯥꯗꯨꯅ 14ꯁꯨꯕ ꯃꯅꯤꯄꯨꯔ ꯄꯣꯂꯣ ꯏꯟꯇꯔꯅꯦꯁꯅꯦꯜ ꯇꯣꯔꯅꯥꯃꯦꯟꯠ ꯁꯥꯟꯅꯕ ꯍꯧꯔꯒꯅꯤ꯫ ꯇꯣꯔꯅꯥꯃꯦꯟꯠ ꯑꯁꯤ ꯍꯧꯗꯣꯛꯄꯒꯤ ꯊꯧꯔꯝꯗ ꯆꯤꯐ ꯃꯤꯅꯤꯁꯇꯔ ꯑꯦꯟ ꯕꯤꯔꯦꯟꯅ ꯆꯤꯐ ꯒꯦꯁ꯭ꯠ, ꯁ꯭ꯄꯣꯔꯠꯁ ꯃꯤꯅꯤꯁꯇꯔ ꯀꯦ ꯒꯣꯕꯤꯟꯗꯥꯁ ꯀꯣꯟꯊꯧꯖꯝꯅ ꯄ꯭ꯔꯁꯤꯗꯦꯟꯠ, ꯑꯗꯨꯒ ꯚꯦꯇꯤꯅꯔꯤ ꯑꯦꯟ ꯑꯦꯅꯤꯃꯦꯜ ꯍꯁꯕꯦꯟꯗꯔꯤꯒꯤ ꯃꯤꯅꯤꯁꯇꯔ ꯈꯥꯁꯤꯝ ꯕꯁꯨꯝ ꯑꯃꯁꯨꯡ ꯃꯅꯤꯠꯀꯣꯒꯤ ꯆꯦꯌꯔꯄꯔꯁꯟ ꯀꯦ ꯔꯣꯕꯤꯟꯗ꯭ꯔꯣꯅ ꯒꯦꯁ꯭ꯠ ꯑꯣꯐ ꯑꯣꯅꯔ ꯑꯣꯏꯅ ꯁꯔꯨꯛ ꯌꯥꯒꯅꯤ꯫ ꯀꯣꯝꯄꯤꯇꯤꯁꯟ ꯑꯁꯤꯗ ꯃꯅꯤꯄꯨꯔꯒꯤ ꯇꯤꯝ ꯁꯔꯨꯛ ꯌꯥꯔꯤꯕ ꯁꯥꯟꯅꯔꯣꯏꯁꯤꯡ: ꯇꯥꯎꯔꯦꯝ ꯄ꯭ꯔꯗꯤꯞ ꯀꯨꯃꯥꯔ, ꯀꯦꯞꯇꯦꯟ, ꯄꯤ ꯑꯣꯖꯤꯠ, ꯑꯦꯜ ꯑꯇꯥꯡꯕ, ꯑꯦꯜ ꯔꯣꯍꯤꯠ, ꯑꯦꯜ ꯊꯣꯝꯁꯟ ꯑꯃꯁꯨꯡ ꯑꯦꯁ ꯁꯗꯥꯅꯟꯗꯅꯤ꯫ ꯑꯗꯨꯒ ꯑꯦꯁ ꯕꯤꯃꯣꯜꯅ ꯀꯣꯆ ꯑꯃꯁꯨꯡ ꯑꯦꯟ ꯏꯕꯨꯡꯉꯣ ꯆꯧꯕꯤꯅ ꯃꯦꯅꯦꯖꯔ ꯑꯣꯏꯅ ꯁꯔꯨꯛ ꯌꯥꯔꯤ꯫ ꯁꯔꯨꯛ ꯌꯥꯔꯤꯕ ꯇꯤꯝꯁꯤꯡꯗꯤ United Kingdom, USA, India Team A, India Team B, Manipur ꯑꯃꯁꯨꯡ ꯏꯟꯗꯤꯌꯟ ꯅꯦꯚꯤ ꯄꯣꯂꯣ ꯇꯤꯝꯅꯤ꯫ ꯑꯣꯜ ꯃꯅꯤꯄꯨꯔ ꯄꯣꯂꯣ ꯑꯦꯁꯣꯁꯤꯌꯦꯁꯟ, ꯑꯝꯄꯥꯅ ꯁꯤꯟꯗꯨꯅ ꯇꯤꯝ 14ꯅ ꯅꯣꯛ ꯑꯥꯎꯠ ꯕꯦꯁꯤꯁꯇ ꯁꯔꯨꯛ ꯌꯥꯗꯨꯅ ꯀꯪꯂꯥꯗ ꯆꯠꯊꯔꯤꯕ ꯑꯍꯥꯟꯕ ꯆꯤꯐ ꯃꯤꯅꯤꯁꯇꯔꯁ ꯁꯒꯣꯜ ꯀꯥꯡꯖꯩ ꯆꯦꯝꯄꯤꯌꯟꯁꯤꯞꯇ ꯏꯝꯐꯥꯜ ꯏꯁ꯭ꯠ ꯗꯤꯁꯇ꯭ꯔꯤꯛ ꯄꯣꯂꯣ ꯑꯦꯁꯣꯁꯤꯌꯦꯁꯟꯅ ꯁꯦꯃꯤꯐꯥꯏꯅꯦꯜ ꯆꯪꯕ ꯑꯍꯥꯟꯕ ꯇꯤꯝ ꯑꯣꯏꯔꯦ꯫ ꯉꯔꯥꯡ ꯁꯥꯟꯅꯈꯤꯕ ꯑꯍꯥꯟꯕ ꯒ꯭ꯔꯥꯎꯟꯗ ꯄꯦꯔꯥꯗꯥꯏꯁ ꯄꯣꯂꯣ ꯀ꯭ꯂꯕ ꯋꯥꯡꯈꯩꯅ ꯑꯁꯥꯝ ꯔꯥꯏꯐꯜ ꯄꯣꯂꯣ ꯀ꯭ꯂꯕꯄꯨ 12-11ꯗ ꯃꯥꯏꯊꯤꯕ ꯄꯤꯗꯨꯅ ꯀ꯭ꯋꯥꯔꯇꯔ ꯐꯥꯏꯅꯦꯜꯒꯤ ꯑꯔꯣꯏꯕ ꯃꯐꯝ ꯀꯟꯕ ꯉꯝꯈꯤ꯫ ꯄꯦꯔꯥꯗꯥꯏꯁ ꯄꯣꯂꯣ ꯀ꯭ꯂꯕꯀꯤ ꯄꯥꯟꯖꯜꯁꯤꯡ ꯑꯁꯤ ꯃꯣꯏꯔꯥꯡꯊꯦꯝ ꯑꯅꯟꯅ ꯑꯍꯨꯝ, ꯊꯥꯡꯖꯝ ꯚꯒꯠ ꯀꯨꯃꯥꯔꯅ ꯑꯍꯨꯝ, ꯀꯣꯟꯖꯦꯡꯕꯝ ꯁꯃꯥꯅꯟꯗꯅ ꯑꯅꯤ, ꯑꯗꯨꯒ ꯅꯥꯃꯩꯔꯥꯛꯄꯝ ꯐꯤꯂꯤꯞꯁ, ꯌꯥꯏꯈꯣꯝ ꯄ꯭ꯔꯤꯇꯝ, ꯀꯣꯟꯁꯝ ꯄ꯭ꯔꯦꯝꯀꯨꯃꯥꯔ ꯑꯃꯁꯨꯡ ꯈꯦꯇ꯭ꯔꯤꯃꯌꯨꯝ ꯁꯥꯟꯇꯤꯀꯨꯃꯥꯔꯅ ꯄꯥꯟꯁꯤꯜ ꯑꯃꯃꯝ ꯆꯟꯈꯤ꯫ ꯄ꯭ꯔꯚꯥꯕꯇꯤ ꯐꯤꯠꯅꯦꯁ ꯁꯦꯟꯇꯔ ꯋꯥꯡꯈꯩꯒꯤ ꯂꯣꯡꯖꯝ ꯖꯣꯅꯤꯅ ꯅꯤꯄꯥꯟꯁꯨꯕ ꯃꯅꯤꯄꯨꯔ ꯂꯦꯚꯦꯜ, ꯗꯤꯁꯇ꯭ꯔꯤꯛ ꯂꯦꯚꯦꯜ ꯃꯤꯁꯇꯔ ꯁꯥꯐꯕ ꯀꯟꯇꯦꯁ꯭ꯠ 2022ꯒꯤ ꯇꯥꯏꯇꯜ ꯂꯧꯔꯦ꯫ ꯍꯤꯔꯣ ꯑꯥꯏ ꯂꯤꯒ 2022-2023 ꯁꯤꯖꯟꯗ ꯇ꯭ꯔꯥꯎꯒꯤ ꯑꯍꯥꯟꯕ ꯍꯣꯝ ꯃꯦꯆ ꯑꯣꯏꯅ ꯉꯔꯥꯡ ꯈꯨꯃꯟ ꯂꯝꯄꯥꯛ ꯃꯦꯟ ꯁ꯭ꯇꯦꯗꯤꯌꯝꯗ ꯁꯥꯟꯅꯈꯤꯕꯗ ꯀꯦꯟꯀ꯭ꯔꯦ FCꯕꯨ ꯄꯥꯟꯁꯤꯜ 3-0ꯗ ꯃꯥꯏꯊꯤꯕ ꯄꯤꯈ꯭ꯔꯦ꯫ ꯅꯅꯥ ꯄꯣꯀꯨꯅ ꯑꯍꯥꯟꯕ ꯍꯥꯞꯇ ꯑꯃꯗꯤ ꯀꯣꯝꯔꯣꯟ ꯇꯨꯔꯁꯅꯣꯞꯅ ꯍꯥꯞ ꯃꯇꯨꯡꯗ ꯆꯟꯈꯤꯕ ꯒꯣꯜꯁꯤꯡꯅ ꯇ꯭ꯔꯥꯎꯕꯨ ꯁꯤꯖꯟ ꯑꯁꯤꯗ ꯑꯍꯥꯟꯕ ꯑꯣꯏꯅ ꯃꯥꯏ ꯄꯥꯛꯄꯒꯤ ꯃꯍꯥꯎ ꯑꯁꯤ ꯐꯪꯍꯟꯕ ꯉꯝꯈꯤ꯫ ꯑꯃꯗꯤ ꯃꯅꯤꯄꯨꯔ ꯀ꯭ꯔꯤꯀꯦꯠ ꯑꯦꯁꯣꯁꯤꯌꯦꯁꯟ, MNCAꯅ ꯁꯤꯟꯗꯨꯅ ꯊꯥ ꯑꯁꯤꯒꯤ 19ꯗꯒꯤ PTRC ꯄꯥꯠꯁꯣꯏ ꯄꯥꯔꯠ 4ꯗ ꯇꯤꯝ ꯃꯉꯥꯅ ꯁꯔꯨꯛ ꯌꯥꯗꯨꯅ ꯆꯠꯊꯔꯤꯕ ꯑꯍꯥꯟꯕ MNCA women's under 19 one day ꯇ꯭ꯔꯣꯐꯤꯒꯤ ꯉꯔꯥꯡ ꯁꯥꯟꯅꯈꯤꯕ ꯃꯦꯆꯇ PTCC ꯄꯥꯠꯁꯣꯏ ꯃꯥꯏ ꯄꯥꯛꯅ ꯀꯦꯝꯄꯦꯟ ꯍꯧꯗꯣꯛꯈ꯭ꯔꯦ꯫ ꯂꯣꯏꯁꯤꯜꯂꯛꯄꯗ ꯃꯔꯨꯑꯣꯏꯕ ꯄꯥꯎ ꯑꯃꯨꯛ ꯍꯟꯅ꯫ 11ꯁꯨꯕ ꯃꯅꯤꯄꯨꯔ ꯁꯉꯥꯏ ꯐꯦꯁꯇꯤꯚꯦꯜ ꯉꯔꯥꯡ ꯍꯧꯗꯣꯛꯈ꯭ꯔꯦ꯫ ꯐꯨꯔꯨꯞ 33ꯒꯤ ꯃꯤꯑꯣꯏꯁꯤꯡ ꯄꯨꯟꯅ ꯎꯅꯕꯗ ꯌꯨꯅꯤꯌꯟ ꯃꯤꯅꯤꯁꯇꯔ ꯈꯝ ꯊꯦꯡꯅ ꯍꯔꯥꯎꯈ꯭ꯔꯦ꯫ ꯏꯟꯗꯤꯌꯥꯒꯤ ꯂꯝꯀꯣꯏꯕꯁꯤꯡꯅ ꯃꯄꯥꯟ ꯂꯩꯕꯥꯛꯇ ꯆꯠꯂꯨꯕꯒꯤ ꯃꯊꯧ ꯇꯥꯗ꯭ꯔꯦ ꯍꯥꯏꯅ G Kishan ꯔꯦꯗꯤꯅ ꯐꯣꯡꯗꯣꯔꯛꯈꯤ꯫ ꯁꯦꯗꯨꯜ ꯇ꯭ꯔꯥꯏꯕ ꯑꯣꯟꯕꯒꯤ ꯑꯣꯄꯤꯅꯤꯌꯟ ꯄꯣꯜ ꯂꯩꯉꯥꯛꯅ ꯀꯛꯈ꯭ꯔꯦ꯫ ꯁ꯭ꯇꯦꯇꯤꯁꯇꯤꯛꯁ ꯗꯤꯄꯥꯔꯠꯃꯦꯟꯠꯀꯤ ꯗꯥꯏꯔꯦꯛꯇꯔ, ꯗꯦꯄꯨꯇꯤ ꯗꯥꯏꯔꯦꯛꯇꯔ ꯁꯁꯄꯦꯟ ꯇꯧꯈ꯭ꯔꯦ꯫ USAꯗ ꯎꯃꯣꯔꯣꯛ ꯊꯥꯗꯣꯛꯅꯅꯕ ꯁꯦꯝꯄꯜ ꯂꯧꯈꯠꯈ꯭ꯔꯦ꯫ ꯏꯐꯤ ꯐꯤꯂꯝ ꯕꯖꯥꯔꯗ ꯃꯅꯤꯄꯨꯔꯒꯤ ꯄꯦꯚꯤꯂꯤꯌꯟ ꯍꯥꯡꯗꯣꯛꯈ꯭ꯔꯦ꯫ ꯆꯤꯡꯒꯤ ꯂꯝꯗ ꯍꯥꯏ ꯚꯦꯂꯨ ꯄ꯭ꯂꯥꯟꯇꯦꯁꯟꯒꯤ ꯊꯕꯛ ꯄꯥꯏꯈꯠꯅꯕ ꯍꯣꯠꯅꯔꯤ ꯍꯥꯏꯅ ꯃꯤꯅꯤꯁꯇꯔ ꯂꯦꯠꯄꯥꯎ ꯍꯥꯎꯀꯤꯞꯅ ꯐꯣꯡꯗꯣꯛꯂꯤ꯫ ꯆꯌꯦꯠꯅꯕ ꯂꯩꯔꯛꯄꯗ ꯃꯦꯗꯤꯌꯥꯗ ꯍꯦꯛꯇ ꯊꯣꯛꯄꯒꯤ ꯃꯍꯨꯠꯇ ꯗꯤꯄꯥꯔꯠꯃꯦꯟꯠꯇ ꯇꯥꯟꯅꯕꯤꯌꯨ ꯍꯥꯏꯅ NG ꯎꯠꯇꯝꯅ ꯐꯣꯡꯗꯣꯛꯈ꯭ꯔꯦ꯫ ꯁꯒꯣꯜ ꯇꯣꯡꯕ ꯄꯔꯁꯅꯦꯜꯁꯤꯡꯅ ꯁꯉꯥꯏ ꯐꯦꯁꯇꯤꯚꯦꯜ ꯉꯥꯛꯁꯦꯟꯕ ꯍꯧꯈ꯭ꯔꯦ꯫ ꯏꯟꯗꯣꯅꯦꯁꯤꯌꯥꯗ ꯌꯨꯍꯥ ꯍꯥꯕꯗ ꯃꯤꯑꯣꯏ 46 ꯂꯩꯈꯤꯗ꯭ꯔꯦ, ꯃꯤꯑꯣꯏ 700 ꯍꯦꯟꯅ ꯑꯁꯣꯛ ꯑꯄꯟ ꯅꯪꯈ꯭ꯔꯦ꯫ ꯂꯣꯛꯇꯥꯛ ꯄꯥꯠꯄꯨ ꯑꯦꯁꯤꯌꯟ ꯗꯤꯕꯂꯞꯃꯦꯟꯠ ꯕꯦꯡꯛꯅ ꯃꯥꯂꯦꯝꯒꯤ ꯊꯥꯛꯇ ꯁꯦꯝꯒꯠꯂꯒꯅꯤ꯫ ꯇꯦꯕꯜꯗ ꯐꯝꯂꯒ ꯂꯣꯛꯇꯥꯛ ꯀꯟꯕꯁꯤꯡꯅ ꯄꯥꯠ ꯄꯨꯝꯃꯥꯡ ꯃꯥꯡꯍꯜꯂꯝꯕꯅꯤ꯫ ꯐꯦꯕ꯭ꯔꯨꯋꯥꯔꯤ ꯊꯥꯗ G20ꯒꯤ ꯗꯦꯂꯤꯒꯦꯠꯁꯤꯡ ꯂꯣꯛꯇꯥꯛ ꯄꯥꯠ ꯌꯦꯡꯕ ꯂꯥꯛꯀꯗꯧꯔꯤ ꯍꯥꯏꯅ ꯆꯤꯐ ꯃꯤꯅꯤꯁꯇꯔꯅ ꯐꯣꯡꯗꯣꯛꯈ꯭ꯔꯦ꯫ ꯏꯀꯣ ꯄꯥꯠꯇ ꯎꯆꯦꯛ ꯐꯥꯅꯅꯕ ꯂꯥꯡ ꯅꯤꯄꯥꯟ ꯊꯥꯛꯂꯝꯂꯦ, ꯂꯥꯡꯗ ꯊꯨꯔꯝꯕ ꯉꯥꯅꯨ ꯃꯤꯠꯉꯧꯕꯤ ꯀꯟꯗꯨꯅ ꯊꯥꯗꯣꯛꯈ꯭ꯔꯦ ꯍꯥꯏꯔꯤ꯫ ꯂꯣ ꯗꯤꯄꯥꯔꯠꯃꯦꯟꯠꯅ MHRCꯒꯤ ꯁ꯭ꯇꯥꯐꯁꯤꯡ ꯌꯨꯇꯤꯂꯥꯏꯖꯦꯁꯟ ꯇꯧꯕ ꯌꯥꯕ꯭ꯔꯥ ꯍꯥꯏꯕ ꯋꯥꯍꯪ ꯊꯣꯛꯂꯛꯂꯦ꯫ ꯃꯅꯤꯄꯨꯔ ꯍ꯭ꯌꯨꯃꯦꯟ ꯔꯥꯏꯠ ꯀꯃꯤꯁꯟꯒꯤ ꯁ꯭ꯇꯥꯐ ꯃꯉꯥ ꯁ꯭ꯄꯦꯁꯦꯜ ꯀꯣꯔꯠ MMDR ꯃꯅꯤꯄꯨꯔꯗ ꯌꯨꯇꯤꯂꯥꯏꯖꯦꯁꯟ ꯇꯧꯔꯝꯂꯦ ꯍꯥꯏꯔꯤ꯫ ꯃꯣꯏꯔꯥꯡ ꯈꯨꯅꯧꯒꯤ ꯁꯉꯥꯏ ꯏꯊꯅꯤꯛ ꯄꯥꯔꯛ ꯃꯩꯇꯩ ꯌꯨꯝꯖꯥꯎꯒꯤ ꯀꯌꯥꯠꯂꯣꯟ ꯌꯥꯎꯗꯕꯅ ꯇꯨꯔꯤꯁꯁꯤꯡꯅ ꯍꯪꯕꯗ ꯈꯨꯝꯐꯝ ꯈꯪꯗ꯭ꯔꯦ ꯍꯥꯏꯅ ꯐꯣꯡꯗꯣꯔꯛꯂꯤ꯫ ꯑꯃꯗꯤ ꯁꯉꯥꯏ ꯑꯦꯟꯊꯦꯝ ꯌꯥꯔꯧ ꯁꯉꯥꯏ ꯗ ꯂꯣꯁ ꯀꯤꯡꯗꯝ ꯄꯨꯊꯣꯛꯈ꯭ꯔꯦ꯫ ꯁꯉꯥꯏ ꯀꯟꯅꯅꯕꯒꯤꯗꯃꯛ ꯄꯨꯟꯅ ꯍꯣꯠꯅꯃꯤꯟꯅꯔꯁꯤ ꯍꯥꯏꯕꯒꯤ ꯄꯥꯟꯗꯝꯗ ꯁꯉꯥꯏ ꯑꯦꯟꯊꯦꯝ ꯄꯨꯊꯣꯛꯆꯕꯅꯤ ꯍꯥꯏꯅ ꯁꯛꯅꯥꯏꯔꯕ ꯁꯩꯁꯛꯄ ꯔꯟꯕꯤꯔ ꯊꯧꯅꯥꯅ ꯐꯣꯡꯗꯣꯔꯛꯂꯤ꯫ ꯄꯤꯖꯔꯤꯕ ꯄꯥꯎꯁꯤꯡ ꯑꯁꯤꯒ ꯂꯣꯏꯅꯅ ꯍꯧꯖꯤꯛꯀꯤ ꯑꯣꯏꯅꯗꯤ ꯅꯨꯡꯇꯤꯒꯤ ꯐꯣꯡꯂꯤꯕ ꯄꯥꯎꯆꯦꯁꯤꯡꯗꯒꯤ ꯂꯧꯊꯣꯛꯆꯕ ꯃꯔꯨꯑꯣꯏꯕ ꯄꯥꯎꯁꯤꯡ ꯃꯤꯌꯥꯝꯗ ꯄꯤꯖꯕ ꯂꯣꯏꯁꯤꯟꯖꯔꯤ꯫